ꯄꯤꯔꯝꯂꯦ꯫ ꯄꯨꯝꯅꯃꯛꯁꯤ ꯑꯜꯂꯥꯍ ꯔꯕꯨꯜ ꯏꯖꯠꯀꯤ ꯌꯥꯊꯪ ꯄꯨꯝꯅꯃꯛꯁꯤ ꯂذꯤꯛꯔꯥ, ꯅꯁꯤꯍꯠꯅꯦꯕ, ꯍꯥꯏꯗꯤ ꯄꯔꯥꯅꯦꯕ, ꯅꯠꯇ꯭ꯔꯣ? ꯀꯅꯥꯒꯤꯗꯃꯛꯇꯅꯣ ꯑꯜꯂꯥꯍꯅ ꯈꯥꯁ ꯇꯧꯔꯤꯕ, ꯁ꯭ꯄꯦꯁꯦꯜ ꯑꯣꯏꯅ, ꯖꯦꯅꯔꯦꯜꯂꯤ ꯑꯣꯏꯅ सबके लिए नसीहत नहीं है꯫ ꯚꯥꯞ ꯇꯥꯔꯦꯅ? ꯄꯨꯝꯅꯃꯛꯀꯤꯗꯃꯛꯇ ꯅꯁꯤꯍꯠꯇꯤ ꯅꯠꯇꯦꯕ꯫ ꯁꯤ ꯑꯥꯌꯠꯁꯤꯅ ꯇꯥꯛꯏꯁꯦ꯫ إن في ذلك لذكرى꯫ यकीनन इसके अंदर नसीहत है। لمن كان له قلب, उन लोगों के लिए नसीहत है कि जिसका दिल होता है। ꯑꯗꯨꯒꯨꯝꯕ ꯃꯤꯑꯣꯏꯁꯤꯡꯗꯨꯒꯤ ꯅꯁꯤꯍꯠꯅꯦꯕ ꯀꯨꯔꯥꯟ ꯄꯥꯛ ꯑꯁꯤ, ꯑꯍꯥꯗꯤꯁ ꯁꯔꯤꯐꯥꯁꯤꯡꯁꯤ꯫ ꯀꯅꯥꯒꯤꯗꯃꯛꯇ? ꯊꯃꯣꯏ ꯌꯥꯎꯕ ꯃꯤꯑꯣꯏꯁꯤꯡꯒꯤꯗꯃꯛꯇ꯫ ꯁꯤꯒꯤ ꯑꯣꯄꯣꯖꯤꯠ ꯃꯤꯅꯤꯡ ꯂꯧꯊꯣꯛꯑꯣ, ꯃꯐꯍꯨꯃꯦ ꯃꯨꯈꯥꯂꯤꯐ꯫ ꯊꯃꯣꯏ ꯌꯥꯎꯗꯕ ꯃꯤꯑꯣꯏꯁꯤꯡꯗꯨꯒꯤꯗꯃꯛꯇꯗꯤ ꯅꯁꯤꯍꯠ ꯅꯠꯇꯦ ꯍꯥꯏꯔꯤꯕ꯭ꯔꯣ? ꯑꯣꯄꯣꯖꯤꯠ ꯃꯤꯅꯤꯡꯁꯤ꯫ ꯁꯤ ꯇꯥꯕꯅꯤ꯫ ꯏꯜꯃꯤ ꯅꯨꯀꯥꯠꯅꯦ ꯑꯩꯅ ꯕꯌꯥꯟ ꯇꯧꯖꯔꯤꯁꯤ꯫ ꯑꯩ ꯌꯥꯝ ꯉꯥꯡꯕꯁꯨ ꯍꯩꯖꯗꯦ꯫ ꯏꯜꯃꯤ ꯅꯨꯀꯥꯠ ꯍꯥꯏꯕꯗꯤ ꯏꯜꯃꯤ ꯃꯖꯃꯨꯟꯗ ꯑꯩꯈꯣꯏꯒꯤ ꯋꯥꯐꯝ ꯈꯔ ꯊꯝꯖꯕꯅꯦꯕ꯫ ꯑꯩ ꯊꯝꯖꯔꯤꯁꯤ ꯕꯌꯥꯟ ꯅꯠꯇꯦ, ꯆꯨꯝꯅ ꯁꯨꯝ ꯃꯨꯖꯥꯀꯔꯥꯅꯤ꯫ ꯃꯐꯍꯨꯃꯦ ꯃꯨꯈꯥꯂꯤꯐꯇ ꯑꯩꯈꯣꯏꯅ ꯈꯪꯕ ꯉꯝꯃꯦ, من ليس له قلب فلا له نصيحة القرآن۔ جس کے پاس دل نہیں ہوتا، پورا قرآن اس کے لیے نصیحت نہیں ہے۔ ꯊꯃꯣꯏ ꯌꯥꯎꯗꯕ ꯃꯤꯑꯣꯏꯁꯤꯡꯒꯤꯗꯃꯛꯇꯗꯤ ꯀꯨꯔꯥꯟ ꯄꯥꯛꯁꯤ ꯅꯁꯤꯍꯠ ꯅꯠꯇꯦ꯫ ꯑꯗꯨꯅ إن في ذلك لذكرى لمن كان له قلب۔ पता चला, ꯗꯨꯅꯤꯌꯥꯗ ꯃꯤꯑꯣꯏ ꯃꯈꯜ ꯑꯅꯤ ꯂꯩꯌꯦ ꯍꯥꯏꯕꯁꯤ ꯑꯩꯈꯣꯏ ꯈꯪꯕ ꯉꯝꯃꯦ꯫ ꯀꯔꯝꯕ? ꯊꯃꯣꯏ ꯌꯥꯎꯕ ꯃꯤ ꯍꯥꯏꯕ ꯑꯃ, ꯊꯃꯣꯏ ꯌꯥꯎꯗꯕ ꯃꯤ ꯍꯥꯏꯕ ꯑꯃ꯫ ꯆꯨꯝꯅꯒꯤ ꯊꯃꯣꯏꯗꯤ ꯌꯥꯎꯕ, ꯊꯃꯣꯏ ꯌꯥꯎꯗ꯭ꯔꯗꯤ ꯃꯥꯒꯤ ꯐꯪꯁꯟ ꯇꯧꯔꯒ, ꯄꯝꯄꯤꯡ ꯇꯧꯔꯒ, ꯏꯁꯤ, ꯕ꯭ꯂꯗꯁꯤ ꯁꯄ꯭ꯂꯥꯏ ꯇꯧꯔꯒ ꯃꯤ ꯍꯤꯡꯉꯤꯁꯤ꯫ ꯂꯦꯀꯤꯟ ꯃꯥ ꯍꯤꯡꯖꯔꯁꯨ ꯑꯜꯂꯥꯍꯒꯤ ꯃꯅꯥꯛꯇ ꯑꯁꯤꯕꯅꯦꯕ꯫ ꯑꯗꯨꯅꯗꯤ ꯀꯨꯔꯥꯟ ꯄꯥꯛ ꯊꯥꯔꯛꯏꯁꯤ, ꯑꯥꯌꯠ ꯊꯥꯔꯛꯏꯁꯤ ꯑꯗꯨꯅ ꯅꯠꯇ꯭ꯔꯣ? ꯑꯩꯈꯣꯏꯒꯤ ꯃꯤꯠꯌꯦꯡꯗꯗꯤ ꯑꯩ ꯅꯪꯁꯦ ꯑꯍꯤꯡꯕꯅꯦꯕ, ꯇꯧꯕꯇꯕꯨ ꯑꯜꯂꯥꯍꯒꯤ ꯃꯤꯠꯌꯦꯡꯗꯗꯤ ꯑꯁꯤꯕ ꯑꯣꯏꯔꯤꯌꯦ꯫ ꯍꯧꯖꯤꯛꯀꯤ ꯍꯥꯏꯔꯤꯕ ꯀꯜꯕꯁꯤ ꯑꯜꯂꯥꯍꯒꯤ ꯃꯅꯥꯛꯇ ꯌꯥꯎꯗꯦ꯫ ꯑꯗꯨ ꯑꯣꯏꯇꯥꯔꯒꯗꯤ ꯀꯜꯕꯁꯤꯗꯤ ꯃꯈꯜ ꯑꯅꯤ ꯊꯣꯛꯐꯝ ꯊꯣꯛꯑꯦ꯫ ꯃꯥꯅꯋꯤ ꯍꯥꯏꯕ ꯑꯃ, ꯍꯀꯤꯀꯤ ꯍꯥꯏꯕ ꯑꯃ, ꯅꯠꯇ꯭ꯔꯣ? ꯑꯐꯣꯡꯕ ꯍꯥꯏꯕ ꯑꯃ, ꯑꯔꯣꯠꯄ ꯍꯥꯏꯕ ꯑꯃ꯫ ꯑꯐꯣꯡꯕ ꯀꯜꯕꯗꯤ ꯂꯣꯏꯅ ꯌꯥꯎꯔꯤ, ꯗꯤꯜ ꯂꯣꯏꯅ ꯌꯥꯎꯔꯤ, ꯍꯥꯔꯠ ꯂꯣꯏꯅ ꯌꯥꯎꯔꯤ, ꯐꯪꯁꯟ ꯇꯧꯔꯤ, ꯃꯤ ꯍꯤꯡꯉꯤ꯫ ꯃꯥꯅꯋꯤ ꯀꯜꯕ, ꯑꯜꯂꯥꯍꯒꯤ ꯃꯅꯥꯛꯇ ꯃꯊꯧ ꯇꯥꯕ ꯀꯜꯕꯗꯣ, ꯃꯗꯨ ꯌꯥꯎꯗ꯭ꯔꯤꯌꯦ꯫ ꯑꯗꯨꯅꯅꯦ ꯀꯨꯔꯥꯟ ꯄꯥꯛꯁꯤ ꯀꯜꯕ ꯌꯥꯎꯕ ꯃꯤꯑꯣꯏꯁꯤꯡꯒꯤꯗꯃꯛꯇ ꯅꯁꯤꯍꯠꯅꯤ ꯍꯥꯏꯁꯦ꯫ मेरे मोहतरम भाइयों बुजुर्गों, ꯅꯨꯡꯁꯤꯖꯔꯕ ꯏꯄꯥ ꯏꯄꯨ ꯏꯆꯤꯜ ꯏꯅꯥꯎꯁꯤꯡ ꯑꯃꯗꯤ ꯏꯃꯥ ꯏꯕꯦꯜ ꯏꯆꯜ ꯏꯆꯟꯁꯤꯡꯁꯨ ꯇꯥꯕꯤꯔꯤ꯫ ꯑꯜꯂꯥꯍ ꯔꯕꯨꯜ ꯏꯖꯠꯀꯤ ꯃꯅꯥꯛꯇ ꯑꯁꯤꯕ ꯃꯤ ꯍꯥꯏꯕ ꯑꯃ, ꯑꯍꯤꯡꯕ ꯃꯤ ꯍꯥꯏꯕ ꯑꯃ, ꯑꯩꯈꯣꯏ ꯍꯤꯡꯅ ꯍꯤꯡꯅ ꯑꯜꯂꯥꯍꯒꯤ ꯃꯅꯥꯛꯇ ꯃꯈꯜ ꯑꯅꯤ ꯊꯣꯛꯏ ꯑꯩꯈꯣꯏꯒꯤ꯫ ꯑꯠꯆꯥ, ꯁꯤꯃ ꯂꯩꯔꯦ꯫ ꯑꯜꯂꯥꯍ ꯔꯕꯨꯜ ꯏꯖꯠꯅ ꯀꯨꯔꯥꯟ ꯄꯥꯛꯇ, بسم الله الرحمن الرحيم، من عمل صالحا من ذكر أو أنثى، ꯅꯨꯄꯥ ꯑꯣꯏꯒꯦꯔꯥ ꯅꯨꯄꯤ ꯑꯣꯏꯒꯦꯔꯥ ꯑꯐꯕ ꯑꯃꯜꯕꯨ ꯇꯧꯔꯕ, ꯑꯃꯜ ꯁꯥꯂꯦꯍ ꯇꯧꯕ ꯇꯥꯔꯒꯗꯤ, فلنحيينه حياة طيبة، ꯑꯩꯅ ꯃꯈꯣꯏꯕꯨ ꯍꯤꯡꯒꯠꯍꯟꯒꯅꯤ꯫ ꯑꯐꯕ ꯑꯃꯜ ꯇꯧꯔꯕꯗꯤ, ꯅꯨꯄꯤ ꯑꯣꯏꯔꯣ, ꯅꯨꯄꯥ ꯑꯣꯏꯔꯣ, ꯕꯟꯗꯥ ꯑꯣꯏꯔꯣ, ꯕꯟꯗꯤ ꯑꯣꯏꯔꯣ, ꯑꯩꯅ ꯃꯈꯣꯏꯕꯨ ꯍꯤꯡꯒꯠꯍꯟꯒꯅꯤ, ꯖꯤꯟꯗꯒꯤ ꯄꯤꯒꯅꯤ, ꯄꯨꯟꯁꯤ ꯑꯃ ꯄꯤꯒꯅꯤ ꯍꯥꯏ꯫ ꯀꯔꯝꯕ ꯄꯨꯟꯁꯤ? ꯑꯗꯨꯒꯤ ꯁꯤꯐꯠ ꯕꯌꯥꯟ ꯇꯧꯔꯤ, ꯍꯌꯥꯇꯦ ꯇꯩꯌꯤꯕ, ꯅꯨꯡꯉꯥꯏ ꯌꯥꯏꯐꯕ ꯄꯨꯟꯁꯤ, ꯑꯁꯦꯡꯕ ꯄꯨꯟꯁꯤ ꯑꯃ ꯄꯤꯒꯅꯤ꯫ ꯇꯣ, ꯑꯩꯈꯣꯏꯁꯦ ꯍꯥꯟꯅ ꯁꯤꯔꯝꯃꯕ꯭ꯔꯥ? ꯁꯤꯒꯤ ꯑꯥꯌꯠꯁꯤꯅ ꯋꯥꯍꯪ ꯑꯃ ꯄꯣꯛꯍꯜꯂꯦ꯫ فلنحيينه، उसे हम ज़रूर बज़रूर ज़िंदा करेंगे। क्या हम पहले मरे हुए थे? ꯑꯩꯈꯣꯏ ꯍꯥꯟꯅ ꯁꯤꯔꯝꯕ꯭ꯔꯥ ꯍꯥꯏꯕ? ꯑꯜꯂꯥꯍꯅ ꯍꯤꯡꯒꯠꯍꯟꯒꯗꯧꯔꯤꯁꯦ ꯀꯔꯝ ꯍꯥꯏꯅꯅꯣ? ꯃꯤ ꯑꯃ ꯁꯤꯔꯒ ꯑꯃꯨꯛ ꯍꯤꯡꯒꯠꯂꯒ ꯆꯠꯈꯤꯕ ꯌꯥꯎꯕ꯭ꯔꯥ? ꯌꯥꯎꯗꯦ꯫ ꯑꯗꯨ ꯇꯥꯔꯗꯤ ꯀꯔꯝꯕ ꯖꯤꯟꯗꯒꯤꯅꯣ ꯑꯜꯂꯥꯍꯅ ꯁꯤꯗ ꯇꯥꯛꯄꯤꯔꯤꯁꯤ? ꯑꯜꯂꯥꯍꯒꯤ ꯁꯤꯒꯤ ꯑꯥꯌꯠ, ꯁꯤꯒꯤ ꯖꯤꯟꯗꯒꯤ, ꯁꯤꯒꯤ ꯍꯌꯥꯇꯦ ꯇꯩꯌꯤꯕꯥꯁꯦ, ꯁꯤꯒꯤ ꯃꯐꯍꯨꯝꯁꯦ ꯀꯔꯤꯅꯣ? ꯈꯪꯕ ꯉꯝꯃꯦ꯫ ꯑꯩꯈꯣꯏꯁꯦ ꯍꯤꯡꯅ ꯍꯤꯡꯅ ꯑꯜꯂꯥꯍꯒꯤ ꯃꯅꯥꯛꯇ ꯁꯤꯌꯦꯕ꯫ ꯖꯥꯍꯤꯔꯗꯗꯤ ꯑꯩ ꯅꯪꯁꯦ ꯑꯍꯤꯡꯕ ꯑꯣꯏꯅ ꯎꯔꯤꯑꯕ, ꯇꯧꯕꯇꯕꯨ ꯑꯜꯂꯥꯍꯒꯤ ꯃꯅꯥꯛꯇꯗꯤ ꯁꯤꯔꯤꯑꯕ꯫ ꯍꯤꯡꯅ ꯍꯤꯡꯅ ꯁꯤꯕ ꯃꯤꯑꯣꯏ ꯈꯔꯁꯨ ꯑꯜꯂꯥꯍꯒꯤ ꯃꯅꯥꯛꯇ ꯂꯩ ꯍꯥꯏꯕꯁꯦ ꯑꯥꯌꯠꯁꯤꯅ ꯇꯥꯛꯑꯦ꯫ ꯏꯄꯥ ꯏꯄꯟ ꯏꯆꯤꯟ ꯏꯅꯥꯎꯁꯥ, ꯀꯨꯔꯥꯟ ꯄꯥꯛ ꯑꯁꯤꯒꯤ ꯃꯅꯨꯡꯗ ꯌꯥꯎꯔꯤꯕ ꯑꯥꯌꯠꯁꯤꯡ ꯑꯁꯤꯗ ꯇꯗꯕꯨꯔ ꯇꯧꯕ ꯃꯇꯝꯗ, ꯒꯧꯔ ꯐꯤꯀꯔ ꯇꯧꯕ ꯃꯇꯝꯗ, ꯈꯟꯊꯕ ꯃꯇꯝꯗ, ꯑꯩꯈꯣꯏꯅ ꯚꯥꯞ ꯇꯥꯕ ꯁꯨꯡꯁꯣꯏ ꯁꯣꯏꯗꯅ ꯉꯝꯒꯅꯤ꯫ ꯑꯜꯂꯥꯍ ꯔꯕꯨꯜ ꯏꯖꯠꯅ ꯍꯥꯏꯔꯤꯕ ꯋꯥꯐꯝꯁꯤꯡꯁꯤ, ꯍꯤꯡꯅ ꯍꯤꯡꯅ ꯁꯤꯔꯝꯃꯤ, ꯁꯤꯔꯝꯕꯗꯨꯅꯕꯨ ꯑꯜꯂꯥꯍꯅ ꯑꯃꯨꯛ ꯍꯤꯡꯒꯠꯍꯜꯂꯤ ꯍꯥꯏꯔꯤꯕꯅꯤ꯫ ꯃꯨꯔꯥꯗ ꯀꯔꯤꯅꯣ? ꯑꯩꯈꯣꯏꯒꯤ ꯀꯜꯕꯁꯦ ꯁꯤꯗꯨꯅ ꯂꯩꯔꯝꯃꯦ꯫ ꯑꯗꯨꯒꯤ ꯀꯜꯕꯗꯣ ꯑꯜꯂꯥꯍꯅ ꯍꯤꯡꯒꯠꯍꯜꯂꯦꯕ꯫ ꯑꯗꯨꯒꯤ ꯀꯜꯕꯗꯣ ꯍꯤꯡꯒꯠꯍꯟꯕꯗꯨꯕꯨꯅꯦ ꯑꯜꯂꯥꯍꯅ ꯑꯅꯧꯕ ꯄꯨꯟꯁꯤ ꯑꯃ ꯄꯤꯒꯅꯤ ꯍꯥꯏꯔꯤꯁꯦ꯫ ꯑꯇꯩ ꯅꯠꯇꯦ꯫ ꯁꯤꯗꯨꯅ ꯂꯩꯔꯝꯃꯦ꯫ ꯆꯠꯁꯤꯃ ꯈꯪꯉꯦ꯫ ꯑꯁꯤꯕ ꯀꯜꯕꯁꯦ ꯀꯔꯝꯍꯥꯏꯅ ꯁꯤ? ꯀꯜꯕꯁꯤ ꯑꯜꯂꯥꯍꯒꯤ ꯌꯥꯈꯝ ꯊꯨꯒꯥꯏꯕꯗꯒꯤ ꯁꯤꯌꯦꯕ꯫ ꯁꯤꯗ ꯃꯦꯍꯅꯠ ꯀꯅꯥꯅ ꯇꯧꯏ? ꯁꯤꯗ ꯃꯦꯍꯅꯠꯁꯤ ꯀꯅꯥꯅ ꯇꯧꯒꯦꯕ ꯀꯜꯕꯁꯤ ꯁꯤꯅꯅꯕ? ꯁꯤ ꯚꯥꯞ ꯇꯥꯅꯕꯒꯤꯗꯃꯛꯇ ꯋꯥꯍꯩ ꯃꯉꯥ ꯇꯔꯥ ꯑꯃ ꯊꯝꯖꯒꯦ꯫ ꯏꯟꯁꯥꯟ ꯃꯤꯑꯣꯏꯕꯁꯦ, ꯏꯟꯁꯥꯟꯁꯤ ꯃꯨꯔꯛꯀꯕꯅꯤ, ꯏꯟꯁꯥꯟꯁꯤ ꯁꯦꯝꯃꯤ ꯄꯣꯠꯂꯝ ꯑꯅꯤꯅ꯫ ꯉꯁꯥꯏ ꯃꯁꯥꯅ ꯊꯝꯕꯗꯁꯨ ꯌꯥꯎꯔꯝꯃꯕꯅꯤ ꯁꯤ꯫ ꯑꯃꯅ ꯖꯤꯁꯝ, ꯑꯃꯅ ꯔꯨꯍ, ꯑꯃꯅ ꯍꯛꯆꯥꯡ, ꯑꯃꯅ ꯊꯋꯥꯏ꯫ ꯌꯁꯑꯂꯨꯅꯀ ꯑꯅꯤꯔ ꯔꯨꯍ꯫ ꯍꯗꯔꯠ ꯅꯨꯡꯁꯤꯕꯗ ꯍꯪꯉꯦꯕ, ꯔꯨꯍꯁꯤ ꯀꯔꯤ ꯄꯣꯠꯅꯣ? ꯑꯜꯂꯥꯍ ꯔꯕꯨꯜ ꯏꯖꯠꯅ ꯍꯖꯔꯠ ꯅꯨꯡꯁꯤꯕꯗ ꯑꯥꯌꯠ ꯀꯔꯤꯃꯥ ꯊꯥꯔꯒ ꯖꯋꯥꯕ ꯄꯤꯍꯜꯂꯤ꯫ ꯀꯔꯤꯅꯣ? ꯀꯨꯂꯤꯔ ꯔꯨꯍꯨ ꯃꯤꯟ ꯑꯝꯔꯤ ꯔꯕꯤ꯫ ꯍꯥꯏꯌꯨ, ꯑꯩꯒꯤ ꯍꯕꯤꯕ ꯑꯆꯥꯟꯕ, ꯔꯨꯍ ꯍꯥꯏꯕꯗꯤ ꯑꯩꯒꯤ ꯃꯄꯨꯒꯤ ꯌꯥꯊꯪ ꯑꯃꯒꯤ ꯃꯤꯡꯅꯦ꯫ ꯃꯈꯥ ꯀꯔꯤꯝꯇ ꯁꯤꯒꯤꯗꯤ ꯑꯦꯛꯁꯄ꯭ꯂꯦꯅꯦꯁꯟ ꯂꯩꯇꯦ, ꯇꯐꯁꯤꯔ ꯂꯩꯇꯦ꯫ ꯔꯨꯍꯗ ꯑꯩꯈꯣꯏ ꯀꯂꯥꯝ ꯇꯧꯔꯝꯗꯦ꯫ ꯁꯤꯗ ꯋꯥꯐꯝ ꯂꯣꯏꯔꯦ꯫ ꯑꯩꯒꯤ ꯃꯄꯨꯒꯤ ꯌꯥꯊꯪ ꯑꯃꯒꯤ ꯃꯤꯡ ꯁꯤꯒꯤ ꯃꯥꯡꯗ, ꯁꯤꯒꯤ ꯇꯨꯡꯗ ꯑꯥꯌꯠ ꯂꯥꯛꯏꯁꯤ, "وما أوتيتم من العلم إلا قليلا"꯫ ꯅꯈꯣꯏꯉꯣꯟꯗ ꯑꯩꯅ ꯈꯪꯍꯜꯂꯤꯁꯤꯗꯤ ꯈꯖꯤꯛ ꯈꯛꯇꯅꯦ꯫ ꯅꯈꯣꯏꯉꯣꯟꯗ ꯈꯪꯍꯜꯂꯤꯁꯤ ꯑꯩꯅ ꯈꯖꯤꯛ ꯈꯛꯇꯅꯦ, ꯑꯇꯩꯗꯤ ꯂꯣꯏꯅ ꯑꯩꯒꯤ ꯏꯅꯥꯛꯇ ꯂꯩꯌꯦꯕ ꯏꯜꯃꯁꯤ꯫ ꯑꯩꯅ ꯂꯣꯏꯅ ꯈꯪꯉꯦ꯫ ꯇꯣ ꯍꯥꯏꯔꯤꯕ ꯏꯜꯃꯁꯤ ꯑꯜꯂꯥꯍꯅ ꯀꯅꯥꯗ ꯄꯤꯒꯦꯕ? ꯑꯝꯕꯤꯌꯥ ꯑꯂꯩꯍꯤꯃꯨꯁꯁꯂꯥꯇꯨ ꯋꯁꯁꯂꯥꯝꯗ ꯄꯤꯌꯦꯕ꯫ ꯀꯨꯔꯥꯟ ꯄꯥꯛꯇ ꯃꯐꯝ 15ꯗ ꯍꯨꯔꯨꯐꯦ ꯃꯨꯀꯠꯇꯑꯥꯠ ꯌꯥꯎꯕꯅꯤ꯫ ꯑꯂꯤꯐ ꯂꯥꯝ ꯃꯤꯝ, ꯌꯥꯁꯤꯟ, ꯇꯥꯍꯥ, ꯀꯥꯐ, ꯅꯨꯟ, ꯀꯥꯐ, ꯌꯥ, ꯑꯥꯏꯟ, ꯁꯥꯗ꯫ ꯁꯤꯒꯨꯝꯕ ꯃꯐꯝ 15ꯗ ꯂꯥꯛꯀꯅꯦꯕ꯫ ꯑꯗꯨꯝ ꯇꯤꯂꯥꯋꯠ ꯇꯧ ꯊꯦꯡꯅꯔꯝꯒꯅꯤ꯫ ꯁꯤ ꯍꯨꯔꯨꯐꯦ ꯃꯨꯀꯠꯇꯑꯥꯠ ꯀꯧꯋꯦ꯫ ꯁꯤꯒꯤ ꯃꯇꯥꯡꯗ ꯇꯃꯥꯝ ꯀꯨꯇꯨꯕꯦ ꯇꯐꯁꯤꯔ, ꯇꯐꯁꯤꯔꯒꯤ ꯑꯦꯛꯁꯄ꯭ꯂꯦꯅꯦꯁꯟꯒꯤ ꯂꯥꯏꯔꯤꯛ ꯊꯥꯡꯒꯠꯂꯒ ꯌꯦꯡꯕꯤꯌꯣꯕ꯫ ꯑꯔꯕꯤꯒꯤ ꯑꯆꯧ ꯑꯆꯧꯕ ꯂꯥꯏꯔꯤꯛꯇ ꯀꯔꯤ ꯍꯥꯏꯅ ꯑꯦꯛꯁꯄ꯭ꯂꯦꯟ ꯇꯧꯒꯦ? ꯑꯂꯤꯐ ꯂꯥꯝ ꯃꯤꯝ ꯍꯥꯏꯅ ꯍꯥꯏꯔ ꯃꯇꯨꯡꯁꯤꯗ, "والله أعلم بمراده ذلك" ꯁꯨꯃꯥꯏꯅ ꯍꯥꯏꯔꯝꯕꯅꯤ꯫ ꯑꯣ, ꯑꯜꯂꯥꯍ ꯈꯛꯇꯅ ꯃꯥꯒꯤ ꯑꯔꯊ ꯈꯪꯉꯤ, ꯀꯅꯥꯝꯇ ꯈꯪꯗꯦ ꯁꯤꯅꯤ꯫ ꯑꯜꯂꯥꯍ ꯈꯛꯇꯅ ꯃꯍꯥꯛꯀꯤ ꯑꯔꯊ ꯈꯪꯉꯤ꯫ ꯍꯗꯤꯁ ꯁꯔꯤꯐꯇ ꯂꯥꯛꯏ, ꯃꯨꯐꯁꯤꯔꯤꯟꯁꯤꯡꯒꯤ ꯇꯣꯉꯥꯟ ꯇꯣꯉꯥꯟꯕ ꯄꯥꯎ ꯂꯥꯛꯏ, ꯇꯐꯁꯤꯔꯗ ꯍꯗꯤꯁ ꯁꯔꯤꯐꯀꯤ ꯍꯋꯥꯂꯥ ꯇꯧꯏ꯫ ꯀꯅꯥꯒꯨꯝꯕ ꯀꯥꯡꯂꯨꯞ ꯑꯃꯅ ꯍꯥꯏ, ꯀꯅꯥꯒꯨꯝꯕ ꯑꯜꯂꯥꯍ ꯅꯠꯇꯅ ꯀꯅꯥꯒꯨꯝꯕ ꯑꯃꯅ ꯁꯤꯒꯤ ꯑꯔꯊ ꯈꯪꯗꯦ, ꯑꯜꯂꯥꯍꯅ ꯇꯥꯛꯇꯦ꯫ ꯁꯤ ꯕꯥꯖꯒꯤ ꯄꯥꯎꯅꯤ꯫ ꯕꯥꯖꯅ ꯀꯔꯤ ꯍꯥꯏ? ꯃꯁꯤ ꯑꯜꯂꯥꯍꯒꯤ ꯍꯕꯤꯕ ꯑꯃꯗꯤ ꯑꯜꯂꯥꯍ, ꯑꯥꯁꯤꯛ ꯑꯃꯗꯤ ꯃꯥꯁꯨꯛ, ꯃꯍꯕꯨꯕ ꯑꯃꯗꯤ ꯍꯕꯤꯕ ꯑꯅꯤꯁꯤꯒꯤ ꯃꯔꯛꯇ ꯂꯩꯕ ꯚꯦꯗꯅꯤ, ꯔꯥꯖꯅꯤ, ꯑꯔꯣꯠꯄꯅꯤ ꯍꯥꯏꯌꯦ꯫ ꯑꯥꯁꯤꯛ ꯃꯥꯁꯨꯛ ꯃꯈꯣꯏ ꯑꯅꯤꯁꯤ ꯏꯪꯒꯤꯠꯇ ꯏꯁꯥꯔꯥꯗ ꯈꯪꯒꯅꯤ ꯍꯥꯏꯕ꯫ ꯅꯨꯡꯁꯤꯅꯕ ꯑꯅꯤꯁꯦ, ꯑꯃꯅ ꯁ꯭ꯋꯥꯏꯗ ꯆꯠꯂꯦ, ꯑꯃꯅ ꯁ꯭ꯋꯥꯏꯗ ꯆꯠꯂꯦ, ꯄ꯭ꯔꯖꯥ ꯃꯌꯥꯝ ꯂꯩꯔꯤꯕꯀꯣ, ꯃꯃꯥꯁꯨ ꯂꯩꯔꯤ, ꯃꯄꯥꯁꯨ ꯂꯩꯔꯤ, ꯃꯆꯤꯟ ꯃꯅꯥꯎꯁꯨ ꯂꯣꯏ ꯂꯩꯔꯤ꯫ ꯏꯁꯥꯔꯥꯗ ꯑꯩꯈꯣꯏꯒꯤ, ꯀꯔꯤ, ꯃꯤꯆꯤꯒꯤ ꯏꯁꯥꯔꯥꯗ ꯏꯪꯒꯤꯠꯇ ꯈꯪꯒꯅꯤ ꯍꯥꯏꯕ꯫ ꯑꯇꯩꯗꯨꯅꯗꯤ ꯈꯪꯉꯣꯏꯕ, ꯑꯥꯝꯗꯨꯅ꯫ ꯑꯗꯨꯝ ꯇꯧꯗꯅ ꯃꯨꯐꯁꯤꯔꯤꯟꯁꯤꯡꯒꯤ ꯑꯆꯧꯕ ꯖꯃꯥꯠ ꯑꯃꯅ ꯍꯥꯏꯔꯤ, ꯑꯜꯂꯥꯍꯒꯤ ꯍꯕꯤꯕ ꯑꯃꯗꯤ ꯑꯜꯂꯥꯍ, ꯃꯈꯣꯏ ꯑꯅꯤꯒꯤ ꯃꯔꯛꯇ ꯂꯩꯕ ꯚꯦꯗꯀꯤ ꯋꯥꯍꯩꯅꯦ ꯁꯤꯒꯤ ꯍꯨꯔꯨꯐꯦ ꯃꯨꯀꯠꯇꯑꯥꯠꯁꯤ꯫ ꯑꯗꯨꯗꯤ "وما أوتيتم من العلم إلا قليلا"꯫ ꯑꯩꯅ ꯅꯈꯣꯏꯉꯣꯟꯗ ꯈꯪꯍꯜꯂꯤꯁꯤ ꯈꯖꯤꯛ ꯈꯛꯇꯅꯤ, ꯏꯜꯝ ꯑꯁꯤ ꯈꯖꯤꯛ ꯈꯛꯇꯅꯤ ꯄꯤꯔꯤꯁꯤ꯫ ये आम इंसानों के लिए फरमाया, ꯑꯋꯥꯝꯁꯤꯡꯒꯤꯗꯃꯛꯇꯅꯦꯕ꯫ ꯑꯩꯈꯣꯏꯁꯨ ꯂꯣꯜꯂꯤꯕ ꯑꯩꯁꯨ ꯑꯥꯝꯅꯤ, ꯈꯥꯁ ꯅꯠꯇꯦ꯫ ꯈꯥꯁꯇꯤ ꯀꯅꯥꯅꯣ? أخص الخواص, ꯈꯥꯁꯀꯤ ꯈꯥꯁ, ꯏꯁꯄꯦꯁꯦꯜ ꯀꯥꯡꯕꯨꯒꯤ ꯑꯃꯨꯛꯀ ꯏꯁꯄꯦꯁꯦꯜ, ꯖꯅꯥꯕꯦ ꯃꯨꯍꯝꯃꯗꯨ ꯔꯁꯨꯂꯨꯜꯂꯥꯍ ꯁꯜꯂꯜꯂꯥꯍꯨ ꯇꯥꯂꯥ ꯑꯂꯩꯍꯤ ꯋꯁꯜꯂꯝ ꯅꯠꯇ꯭ꯔꯣ? ꯃꯉꯣꯟꯗ ꯑꯜꯂꯥꯍꯅ ꯀꯌꯥꯝ ꯈꯪꯍꯜꯂꯝꯒꯅꯤ? ꯑꯩꯈꯣꯏꯅ, ꯑꯩꯅ ꯑꯟꯗꯥꯖꯥ ꯇꯧꯕ ꯉꯝꯕ ꯅꯠꯇꯦ, ꯍꯣꯠꯄ ꯉꯝꯕ ꯅꯠꯇꯦ꯫ ꯑꯗꯨ ꯁꯨꯃꯥꯏꯅ ꯇꯧꯗꯅ ꯖꯅꯥꯕꯦ ꯔꯁꯨꯂꯨꯜꯂꯥꯍꯒꯤ ꯃꯊꯪꯗ ꯃꯁꯥꯏꯈꯤꯟꯁꯤꯡꯒꯤ ꯃꯁꯥꯏꯈ, ꯁꯦꯈꯁꯤꯡꯒꯤ ꯃꯨꯔꯁꯤꯗꯁꯤꯡꯒꯤ ꯗꯧꯔ ꯖꯃꯥꯅꯥ ꯑꯃ ꯂꯥꯛꯑꯦ꯫ ꯃꯈꯣꯏꯉꯣꯟꯗ ꯑꯜꯂꯥꯍꯅ ꯍꯥꯏꯔꯤꯕ ꯄꯣꯠꯁꯤ ꯍꯥꯡꯉꯦ꯫ ꯃꯧꯂꯨꯕꯤ ꯃꯧꯂꯥꯅꯥ ꯍꯥꯏꯕꯁꯤꯅ ꯑꯃꯅꯤ꯫ ꯃꯈꯣꯏꯅ ꯁꯔꯤꯌꯠꯀꯤ ꯂꯣꯁꯦ ꯁꯤ ꯍꯦꯟꯗꯜ ꯇꯧꯕ꯫ ꯁꯤꯕꯨ ꯃꯧꯂꯥꯅꯥ ꯃꯧꯂꯨꯕꯤ ꯀꯧꯋꯦ, ꯀꯣꯔꯁ ꯑꯃꯅꯤ ꯃꯈꯣꯏꯁꯦ꯫ ꯑꯗꯨ ꯏꯜꯃꯦ ꯇꯔꯤꯀꯠꯀꯤ ꯂꯣꯁꯦ ꯍꯦꯟꯗꯜ ꯇꯧꯕ ꯀꯥꯡꯂꯨꯞ ꯑꯃꯃꯨꯛ ꯑꯜꯂꯥꯍꯅ ꯊꯥꯔꯤ꯫ ꯁꯤꯕꯨ ꯃꯁꯥꯏꯈ ꯀꯧꯏ, ꯁꯤꯕꯨ ꯃꯨꯔꯁꯤꯗ ꯀꯧꯏ, ꯁꯤꯕꯨ ꯄꯤꯔ ꯀꯧꯋꯦꯕ꯫ ꯃꯌꯥꯝ ꯚꯥꯞ ꯇꯥꯔꯦꯀꯣ? ꯑꯅꯤꯁꯤ ꯇꯣꯠꯁꯟꯅꯕ ꯌꯥꯗꯦꯕ꯫ ꯉꯁꯤ ꯁꯤ ꯇꯣꯠꯁꯟꯅꯔꯛꯄꯗꯒꯤꯅꯦꯕ, ꯐꯝ ꯃꯨꯟꯅꯔꯛꯄꯗꯒꯤꯅꯦꯕ ꯕꯦꯔꯥ ꯂꯥꯛꯏꯁꯦ꯫ ꯑꯩꯈꯣꯏꯒꯤ ꯔꯦꯜꯋꯦ ꯇ꯭ꯔꯦꯛꯁꯦ, ꯁꯤꯗ ꯆꯠꯂꯤꯕ ꯊꯥꯔꯤꯕ ꯇ꯭ꯔꯦꯟꯁꯤꯗꯤ ꯑꯗꯨꯒꯤ ꯇ꯭ꯔꯦꯛꯇꯨꯗ ꯑꯃꯨꯛꯀ ꯔꯦꯜ ꯑꯃ ꯊꯥꯖꯤꯜꯂꯗꯤ ꯑꯦꯛꯁꯤꯗꯦꯟ ꯊꯣꯛ ꯇꯥꯕꯅꯦꯕ, ꯅꯠꯇ꯭ꯔꯣ? ꯗ ꯁꯦꯝ ꯇꯥꯏꯃꯤꯡꯗꯨꯗ ꯇ꯭ꯔꯦꯛ ꯑꯃꯗ ꯔꯦꯜ ꯑꯅꯤ ꯊꯥꯖꯤꯜꯂꯗꯤ ꯑꯗꯨꯒ ꯑꯦꯛꯁꯤꯗꯦꯟ ꯊꯣꯛ ꯇꯥꯕꯅꯤ꯫ ꯑꯗꯨꯅꯤ ꯇꯧꯔꯤꯁꯦ꯫ ꯑꯗꯨ ꯔꯦꯗꯤꯑꯣꯗ ꯑꯩꯈꯣꯏꯒꯤ ꯕꯦꯜ ꯃꯨꯟꯅꯕ ꯍꯥꯏꯇꯥꯔꯦ, ꯃꯣꯕꯥꯏꯜꯗ ꯍꯥꯏꯔꯒꯅ ꯀ꯭ꯔꯣꯁ ꯀꯅꯦꯛꯁꯟ ꯍꯥꯏꯇꯥꯔꯦ꯫ ꯑꯗꯨꯒꯤ ꯀ꯭ꯔꯣꯁꯤꯡꯗꯨꯅꯦꯕ ꯍꯧꯖꯤꯛ ꯕꯦꯔꯥ ꯂꯥꯛꯏꯁꯦ꯫ ꯎꯂꯨꯃꯦ ꯁꯔꯏꯌꯥꯒꯤ, ꯑꯍꯀꯥꯃꯦ ꯁꯔꯤꯌꯠꯀꯤ ꯍꯦꯟꯗꯜ ꯇꯧꯗꯣꯏꯁꯦ ꯎꯂꯃꯥꯅ ꯇꯧꯅꯦꯕ, ꯑꯇꯣꯞꯄꯗꯤ ꯆꯪꯕ ꯌꯥꯔꯣꯏ꯫ ꯑꯗꯨꯃꯥꯏꯅ ꯇꯧꯗꯅ ꯏꯜꯃꯦ ꯕꯥꯇꯤꯟꯒꯤ ꯍꯦꯟꯗꯜꯁꯦ ꯀꯅꯥꯅ ꯇꯧꯅꯤ? ꯃꯁꯥꯏꯈꯁꯤꯡꯅ ꯇꯧꯒꯅꯤ, ꯃꯈꯣꯏꯗ ꯍꯥꯡꯒꯅꯦꯕ ꯑꯜꯂꯥꯍꯅ꯫ ꯕꯥꯏꯕꯜꯗ ꯏꯆꯤꯟ ꯏꯅꯥꯎꯁꯤꯡ꯫ ꯀꯣ, ꯁꯤꯒꯤ ꯗꯂꯤꯜ ꯌꯥꯝꯅ ꯂꯩꯈ꯭ꯔꯦ, ꯃꯁꯤꯒꯤ ꯗꯂꯤꯜ ꯄꯤꯅꯤꯡꯉꯥꯏ ꯊꯣꯏꯗꯣꯛꯅ ꯃꯊꯧ ꯇꯥꯗꯦ꯫ ꯀꯨꯔꯥꯟ ꯄꯥꯛꯀꯤ ꯃꯅꯨꯡꯗ ꯖꯒꯥ ꯖꯒꯥꯗ ꯁꯨꯔꯥ ꯀꯍꯐꯇ ꯑꯜꯂꯥꯍ ꯔꯕꯨꯜ ꯏꯖꯠꯅ ꯍꯥꯏꯔꯤ, "من يضلل الله فلن تجد له وليا مرشدا۔" اللہ جس کو گمراہ کرنا چاہے، وہ کبھی نہیں پائے گا کسی ولی اور مرشد کو۔ ꯑꯜꯂꯥꯍꯅ ꯀꯅꯥꯒꯨꯝꯕꯕꯨ ꯂꯝꯑꯣꯛꯅꯍꯜꯂꯒꯦ ꯈꯜꯂꯕ, ꯃꯍꯥꯛ ꯄ꯭ꯔꯤꯊꯤꯕꯤꯁꯤ ꯀꯣꯏꯅ ꯊꯨꯡꯅ ꯆꯠꯂꯁꯨ ꯃꯍꯥꯛꯀꯤ ꯃꯨꯔꯁꯤꯗ ꯂꯩꯔꯣꯏ, ꯄꯤꯔ ꯂꯩꯔꯣꯏ꯫ ꯁꯨꯔꯥ ꯀꯍꯐꯇ ꯑꯜꯂꯥꯍꯅ ꯍꯥꯏꯔꯤ꯫ ꯇꯣ ꯃꯌꯥꯝ ꯑꯃ ꯁꯤꯒꯤ ꯇꯐꯁꯤꯜ ꯂꯩꯔꯦ, ꯁꯣꯝꯗ ꯆꯠꯇꯕꯤꯗ꯫ ꯑꯩꯈꯣꯏꯒꯤ ꯁꯤꯔꯝꯃꯕ ꯀꯜꯕꯁꯦ, ꯃꯁꯤ ꯍꯤꯡꯒꯠꯅꯅꯕꯒꯤꯗꯃꯛꯇ ꯃꯇꯝ ꯑꯃꯗ ꯖꯦꯅꯔꯦꯂꯤ ꯑꯣꯏꯅ, ꯑꯄꯨꯟꯕ ꯑꯣꯏꯅ, ꯑꯥꯝ ꯑꯣꯏꯅ, ꯖꯅꯥꯕꯤ ꯃꯨꯍꯝꯃꯗ ꯔꯁꯨꯂꯨꯜꯂꯥꯍ ꯁꯜꯂꯜꯂꯥꯍꯨ ꯇꯥꯂꯥ ꯑꯂꯩꯍꯤ ꯋꯁꯜꯂꯝꯒꯤ ꯍꯗꯤꯁ ꯁꯔꯤꯐ, "أن تعبد الله كأنك تراه، فإن لم تكن تراه فإنه يراك." ꯅꯪ ꯏꯕꯥꯗꯠ ꯇꯧ, ꯑꯜꯂꯥꯍꯕꯨ ꯅꯪꯅ ꯎꯔꯤ ꯈꯜꯂꯒ꯫ ꯀꯔꯤꯒꯨꯝꯕ ꯑꯜꯂꯥꯍꯕꯨ ꯅꯪꯅ ꯎꯔꯤ ꯈꯜꯂꯒ ꯇꯧꯕ ꯏꯕꯥꯗꯠꯁꯤ ꯅꯪ ꯉꯝꯗ꯭ꯔꯦ, ꯑꯗꯨ ꯇꯥꯔꯗꯤ ꯑꯔꯣꯏꯕꯗ ꯑꯜꯂꯥꯍꯅꯗꯤ ꯅꯪꯕꯨ ꯎꯔꯤ ꯈꯜꯂꯨ ꯍꯥꯏꯌꯦ꯫ ꯁꯤ ꯑꯦꯍꯁꯥꯟ ꯀꯧꯏ꯫ ꯁꯤꯒꯤ ꯑꯦꯍꯁꯥꯟꯁꯤꯒꯤ ꯑꯇꯣꯞꯄ ꯂꯣꯟꯁꯦ ꯇꯁꯧꯋꯨꯐ ꯀꯧꯋꯦ꯫ ꯑꯗꯨꯒꯤ ꯇꯁꯧꯋꯨꯐꯇꯨꯗ ꯆꯠꯂꯤꯕ ꯃꯤꯁꯦ, ꯁꯤꯕꯨ ꯑꯩꯈꯣꯏ ꯃꯅꯤꯄꯨꯔ ꯂꯣꯟꯗꯥꯗ ꯏꯜꯃꯤ ꯃꯥꯔꯤꯐꯠ ꯆꯠꯄ ꯀꯧꯋꯦ꯫ ꯁꯥꯕꯤꯠꯁꯦ ꯀꯗꯥꯏꯗꯅꯣ? ꯍꯗꯤꯁꯇꯩꯅꯦꯕ꯫ ꯑꯁ꯭ꯋꯥꯏꯗ ꯍꯦꯛꯇ ꯂꯧꯔꯨꯕ ꯋꯥ ꯅꯠꯇꯦ꯫ ꯇꯣ ꯏꯜꯃ ꯊꯤꯗꯕꯗꯒꯤ, ꯑꯩꯈꯣꯏꯅ ꯇꯝꯗꯕꯗꯒꯤ, ꯑꯗꯨꯗ ꯑꯩꯈꯣꯏꯅ ꯔꯤꯁꯔꯆ ꯇꯧꯕ ꯋꯥꯠꯄꯗꯒꯤ, ꯀꯣ, ꯑꯩꯈꯣꯏꯅ ꯈꯪꯖꯗꯕꯩ ꯋꯥꯅꯦ꯫ ꯑꯦꯍꯁꯥꯟ ꯍꯥꯏꯅ ꯂꯥꯛꯀꯅꯦꯕ ꯍꯗꯤꯁ ꯁꯔꯤꯐꯇ꯫ "ما الإحسان يا رسول الله؟" ꯍꯗꯔꯠ ꯖꯤꯕ꯭ꯔꯤꯜꯅ ꯂꯋꯥꯏ ꯃꯆꯥ ꯑꯃ ꯁꯥꯔꯒ, ꯃꯀꯣꯛ ꯃꯁꯝꯒ ꯏꯐꯥ ꯐꯥꯔꯒ ꯂꯥꯛꯑꯒ ꯋꯥꯍꯪ ꯃꯌꯥꯝ ꯍꯪꯉꯦ꯫ ꯍꯗꯤꯁꯁꯦ ꯖꯤꯕ꯭ꯔꯤꯜ ꯍꯥꯏꯔꯒ ꯃꯁꯍꯨꯔꯅꯤ, ꯕꯨꯈꯥꯔꯤ ꯁꯔꯤꯐꯇꯁꯨ ꯌꯦꯡꯕꯤꯔꯣ, ꯑꯗꯨꯗꯒꯤ ꯃꯤꯁꯀꯥꯠ ꯁꯔꯤꯐꯇꯁꯨ ꯌꯦꯡꯕꯤꯔꯣ, ꯃꯨꯁꯂꯤꯝ ꯁꯔꯤꯐꯇꯁꯨ ꯌꯦꯡꯕꯤꯔꯣ, ꯃꯨꯠꯇꯐꯛ ꯑꯂꯩꯍꯤ ꯔꯤꯋꯥꯌꯠꯅꯤ꯫ ꯃꯥꯅ ꯃꯌꯥꯝ ꯑꯃ ꯍꯪꯉꯦꯕ, ꯑꯗꯨꯒꯤ ꯑꯔꯣꯏꯕꯗ, "ما الإحسان يا رسول الله؟" ꯑꯦꯍꯁꯥꯟ ꯀꯔꯤꯕꯨ ꯀꯧꯕꯅꯣ? ꯇꯣ ꯎꯂꯃꯥ ꯍꯗꯤꯁꯅ, ꯍꯗꯤꯁꯀꯤ ꯑꯦꯛꯁꯄ꯭ꯂꯦꯅꯦꯁꯟ ꯇꯧꯔꯤꯕ ꯎꯂꯃꯥ ꯑꯈꯪꯕꯁꯤꯡꯅ ꯏꯔꯤꯑꯕ, ꯑꯦꯍꯁꯥꯟꯒꯤ ꯑꯔꯊꯁꯦ ꯁꯤꯗ ꯃꯇꯦꯡ ꯍꯥꯏꯕ ꯅꯠꯇꯦꯕ꯫ ꯑꯦꯍꯁꯥꯟꯒꯤ ꯑꯔꯊꯁꯦ ꯇꯁꯧꯋꯨꯐ ꯍꯥꯏꯕꯅꯤ, ꯏꯜꯃꯦ ꯃꯥꯔꯤꯐꯠ ꯍꯥꯏꯕꯅꯤ꯫ ꯑꯦꯍꯁꯥꯟ ꯀꯔꯤꯅꯣꯅ ꯍꯪꯕ ꯃꯇꯝꯗ ꯔꯁꯨꯂꯨꯜꯂꯥꯍꯅ ꯌꯥꯝꯅ ꯁꯥꯡꯅ ꯑꯦꯛꯁꯄ꯭ꯂꯦꯟ ꯇꯧꯗꯨꯅ ꯂꯩꯇꯦ꯫ ꯇꯦꯜꯂꯞꯅ ꯍꯥꯏꯌꯦ, "أن تعبد الله كأنك تراه." ꯇꯁꯧꯋꯨꯐ ꯍꯥꯏꯕꯗꯤ, ꯃꯥꯔꯤꯐꯠ ꯍꯥꯏꯕꯗꯤ, ꯅꯪꯅ ꯏꯕꯥꯗꯠ ꯇꯧꯕ ꯃꯇꯝꯗ ꯑꯜꯂꯥꯍ ꯎꯕ ꯉꯝꯕ꯫ ये तसव्वुफ है। ꯑꯣꯔ ꯀꯔꯤꯒꯨꯝꯕꯁꯤꯡ ꯅꯪꯅ ꯃꯁꯤ ꯉꯝꯗ꯭ꯔꯦ, ꯑꯗꯨ ꯇꯥꯔꯗꯤ ꯑꯜꯂꯥꯍꯅꯗꯤ ꯅꯪꯕꯨ ꯎꯔꯤ ꯍꯥꯏꯕꯒꯤ ꯇꯁꯧꯋꯨꯔ, ꯋꯥꯈꯜ ꯅꯪꯒꯤ ꯊꯃꯣꯏꯗ ꯂꯦꯡꯗꯕ꯫ ꯁꯤ ꯑꯔꯣꯏꯕ ꯊꯥꯛꯅꯦ꯫ ꯁꯤꯒꯤꯁꯦ ꯑꯥꯝ ꯑꯣꯏꯔꯝꯃꯦꯕ ꯔꯁꯨꯂꯨꯜꯂꯥꯍꯒꯤ ꯃꯇꯝꯗ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯐꯦꯖꯅ, ꯃꯍꯥꯛꯀꯤ ꯃꯉꯥꯜꯅ ꯃꯍꯥꯛꯀꯤ ꯃꯉꯥꯜꯂꯨꯞꯇꯒꯤ ꯂꯩꯔꯤꯕ ꯁꯍꯥꯕꯥ ꯄꯨꯝꯅꯃꯛꯁꯦ ꯁꯤꯗ ꯁꯤꯒꯤ ꯃꯉꯥꯜꯁꯦ ꯐꯪꯉꯝꯃꯦꯕ꯫ ꯃꯃꯥꯡꯉꯩꯗ ꯑꯩꯈꯣꯏꯒꯤ ꯃꯤꯁꯇ꯭ꯔꯤ ꯑꯃꯅ ꯆꯦꯛꯁꯨ ꯁꯨꯒꯅꯤ, ꯌꯣꯠꯀꯤꯁꯨ ꯁꯨꯒꯅꯤ, ꯇꯥꯏꯜꯁꯨ ꯅꯞꯀꯅꯤ, ꯃꯣꯖꯥꯛꯁꯨ ꯊꯥꯒꯅꯤ, ꯃꯥꯔꯕꯜꯁꯨ ꯅꯞꯀꯅꯤ ꯇꯧꯔꯝꯗ꯭ꯔꯣ? ꯍꯧꯖꯤꯛꯅ ꯁꯨꯝ ꯆꯥꯎꯈꯠꯂꯛꯑꯕꯅꯤꯅ ꯀꯝꯗꯧꯔꯦ? ꯃꯥꯔꯕꯜꯒꯤ ꯇꯣꯉꯥꯟ ꯃꯤꯁꯇ꯭ꯔꯤ, ꯃꯣꯖꯥꯛꯀꯤ ꯇꯣꯉꯥꯟ ꯃꯤꯁꯇ꯭ꯔꯤ, ꯇꯥꯏꯜꯁꯀꯤ ꯇꯣꯉꯥꯟ ꯃꯤꯁꯇ꯭ꯔꯤ, ꯆꯦꯛꯀꯤ ꯇꯣꯉꯥꯟ ꯇꯣꯉꯥꯟ ꯇꯧꯈꯤꯕꯅꯦꯕ꯫ ꯇꯣ ꯔꯁꯨꯂꯨꯜꯂꯥꯍꯒꯤ ꯃꯇꯝꯗ ꯇꯣꯉꯥꯟ ꯇꯣꯉꯥꯟꯂꯝꯗꯦꯕ ꯁꯦ꯫ ꯄꯨꯟꯅ ꯖꯅꯥꯕꯤ ꯔꯁꯨꯂꯨꯜꯂꯥꯍ ꯁꯜꯂꯜꯂꯥꯍꯨ ꯑꯂꯥꯏꯍꯤ ꯋꯁꯜꯂꯝꯗꯒꯤ ꯁꯔꯤꯌꯠꯁꯨ ꯊꯣꯛꯏ, ꯃꯥꯔꯤꯐꯠꯁꯨ ꯊꯣꯛꯏ꯫ ꯍꯧꯖꯤꯛ ꯅꯨꯡꯁꯤꯕ ꯄꯔꯗꯥ ꯇꯧꯕꯤꯈ꯭ꯔꯕ ꯃꯇꯨꯡꯗ ꯁꯤꯒꯤ ꯄꯣꯠꯁꯦ ꯑꯜꯂꯥꯍ ꯔꯕꯨꯜ ꯏꯖꯠꯅ ꯃꯁꯥꯌꯤꯈꯁꯤꯡꯗ, ꯃꯁꯥꯌꯤꯈꯁꯤꯡꯗ, ꯁꯦꯈꯁꯤꯡꯗ ꯁꯤꯟꯅꯩ, ꯃꯨꯔꯁꯤꯗꯁꯤꯡꯗ ꯁꯤꯟꯅꯩ꯫ ꯎꯂꯃꯥꯅ ꯎꯂꯃꯥꯒꯤ, ꯁꯦꯈꯅ ꯁꯦꯈꯀꯤ ꯂꯝꯕꯤꯁꯤ ꯈꯥꯏꯗꯣꯛꯑꯦ꯫ ꯂꯥꯛꯄꯗꯤ ꯍꯨꯖꯨꯔꯗꯤ ꯂꯥꯛꯄꯅꯦ꯫ ꯁꯤꯒꯤ ꯗꯂꯤꯜ ꯌꯥꯝꯅ ꯅꯛꯄꯗ ꯄꯤꯔꯒꯦ꯫ ꯍꯖꯔꯠ ꯃꯧꯂꯥꯅꯥ ꯀꯨꯇꯨꯕꯨꯜ ꯑꯥꯂꯝ, ꯍꯖꯔꯠ ꯃꯧꯂꯥꯅꯥ ꯔꯁꯤꯗ ꯑꯍꯃꯗ ꯁꯥꯍꯕ ꯒꯪꯒꯣꯍꯤꯕꯨ ꯀꯅꯥꯅ ꯈꯪꯗꯦ? ꯅꯠꯇ꯭ꯔꯥ? ꯃꯧꯂꯥꯅꯥ ꯔꯁꯤꯗ ꯑꯍꯃꯗ ꯁꯥꯍꯕ ꯒꯪꯒꯣꯍꯤ꯫ ꯍꯖꯔꯠ ꯃꯧꯂꯥꯅꯥ ꯔꯁꯤꯗ ꯑꯍꯃꯗ ꯁꯥꯍꯕ ꯒꯪꯒꯣꯍꯤꯁꯤ ꯆꯍꯤ 24-25 ꯁꯨꯔꯛꯄ ꯃꯇꯝꯗ ꯐꯥꯖꯤꯜ ꯄꯥꯁ ꯇꯧꯔꯦ, ꯃꯨꯐꯇꯤ ꯄꯥꯁ ꯇꯧꯔꯦ, ꯑꯆꯧꯕ ꯆꯣꯇꯤꯒꯤ ꯑꯥꯂꯤꯝꯅꯤ, ꯆꯤꯡꯗꯣꯟꯒꯨꯝꯅ ꯋꯥꯡꯕ ꯑꯥꯂꯤꯝꯅꯤ ꯏꯜꯃꯗ꯫ ꯇꯣ ꯒꯪꯒꯣꯗ ꯃꯗꯔꯁꯥꯗ ꯃꯥ ꯄꯔꯍꯥꯏꯗꯅ ꯂꯩꯌꯦ꯫ ꯑꯉꯥꯡ ꯇꯥꯛꯏꯕ, ꯇꯂꯕꯥ ꯇꯥꯛꯏꯕ, ꯎꯁꯇꯥꯗ ꯑꯣꯏꯌꯦꯕ꯫ ꯃꯇꯝꯗꯨꯗ ꯊꯥꯅꯥ ꯚꯕꯟ, ꯃꯧꯂꯥꯅꯥ ꯑꯁꯔꯐ ꯑꯂꯤ ꯁꯥꯍꯕ ꯊꯥꯅꯕꯤꯒꯤ ꯈꯥꯟꯒꯥ ꯂꯩꯔꯤꯁꯦ, ꯑꯁꯤ ꯊꯥꯅꯥ ꯚꯕꯟꯁꯤꯗ ꯈꯨꯗꯥꯒꯤ ꯋꯥꯂꯤ ꯑꯃ ꯂꯩ ꯍꯥꯏꯗꯅ ꯍꯤꯟꯗꯨꯁꯇꯥꯟꯁꯦ ꯃꯃꯤꯡ ꯆꯠꯂꯦ꯫ ꯀꯅꯥ? ꯍꯥꯖꯤ ꯁꯥꯍꯕ꯫ ꯃꯇꯝꯗꯨꯒꯤ ꯃꯤꯡꯊꯣꯟꯁꯦ ꯍꯥꯖꯤ ꯁꯥꯍꯕ꯫ ꯃꯃꯤꯡ ꯑꯁꯦꯡꯕ ꯍꯥꯖꯤ ꯏꯝꯗꯥꯗꯨꯜꯂꯥ ꯃꯨꯍꯥꯖꯤꯔ ꯃꯛꯀꯤ꯫ ꯄꯨꯔꯦ ꯍꯤꯟꯗꯨꯁꯇꯥꯟꯒꯤ ꯁꯦꯈꯅꯤ꯫ ꯑꯆꯥ, ꯃꯍꯥꯛꯁꯦ ꯂꯩꯌꯦ ꯑꯗꯨ ꯄꯥꯎ ꯑꯗꯨꯝ ꯇꯥꯕ ꯃꯥꯁꯦ꯫ ꯑꯩꯁꯨ ꯆꯠꯂꯒ ꯃꯨꯁꯥꯐꯥ ꯇꯧꯔꯨꯕꯗꯤ ꯐꯩꯅ, ꯕꯨꯖꯨꯔꯒꯇꯨꯒꯤ ꯐꯩꯖ ꯂꯧꯔꯨꯕꯗꯤ ꯐꯩꯅ꯫ ꯑꯩꯈꯣꯏ ꯁꯤ ꯃꯇꯝꯗꯗꯤ ꯁꯨꯝ, ꯍꯧꯖꯤꯛꯀꯤ ꯃꯇꯝꯁꯤꯗ ꯁꯨꯝ ꯆꯌꯦꯠꯅꯕꯩ ꯋꯥꯅꯦ, ꯃꯇꯝꯗꯨꯗ ꯆꯌꯦꯠꯅꯔꯝꯗꯦꯕ, ꯅꯨꯡꯁꯤꯅꯔꯝꯃꯦꯕ꯫ ꯐꯩꯖ ꯂꯧꯍꯧꯕꯗꯒꯤ, ꯃꯉꯥꯜ ꯂꯧꯍꯧꯕꯗꯒꯤ ꯆꯦꯟꯁꯤꯟꯅꯔꯝꯃꯦꯕ ꯄꯤꯔꯨ ꯃꯨꯔꯁꯤꯗꯀꯤ ꯃꯅꯥꯛꯇ꯫ ꯍꯧꯖꯤꯛꯁꯤꯅ ꯑꯩꯈꯣꯏ ꯀꯝꯗꯧꯔꯒ ꯄꯤꯔ ꯐꯨꯅꯔꯛꯄ ꯃꯇꯝꯒꯤ ꯋꯥꯔꯤꯅꯦꯕ꯫ ꯃꯇꯝꯗꯨ ꯐꯨꯔꯝꯗꯦꯕ ꯄꯤꯔꯁꯤ꯫ ꯅꯨꯡꯁꯤꯅ ꯂꯨꯅ ꯆꯥꯟꯅ ꯇꯧꯔꯝꯃꯦꯕ꯫ ꯐꯩꯖ ꯂꯧꯔꯝꯃꯦꯕ꯫ ꯑꯗꯨ ꯆꯠꯂꯦ ꯍꯥꯖꯤ ꯁꯥꯍꯕꯁꯤ꯫ ꯃꯇꯝꯗꯨꯗ ꯒꯥꯔꯤ ꯅꯨꯡꯂꯤꯒ ꯂꯩꯇꯦ, ꯁꯒꯣꯜ ꯒꯥꯔꯤ, ꯇꯥꯡꯒꯥ ꯀꯧꯕ ꯇꯣꯡꯉꯒ ꯆꯠꯂꯦ꯫ ꯁꯒꯣꯜꯁꯦꯟꯒꯤ ꯁꯨꯇꯤ, ꯏꯔꯥꯏꯒꯤ ꯁꯨꯇꯤ ꯂꯥꯛꯄꯗꯣ, ꯑꯗꯨꯗ ꯆꯠꯂꯦ꯫ ꯆꯠꯂꯒ ꯃꯨꯁꯥꯐꯥ ꯇꯧꯔꯦ ꯍꯥꯖꯤ ꯁꯥꯍꯕꯇꯣ꯫ ꯃꯨꯁꯥꯐꯥ ꯇꯧꯗꯨꯅ ꯆꯥꯔꯒ ꯊꯛꯇꯅ ꯈꯣꯠꯇꯅ ꯂꯩꯔꯦ꯫ ꯅꯨꯃꯤꯗꯥꯡ ꯑꯣꯏꯔ ꯀꯥꯟꯁꯤꯗ ꯍꯥꯏꯔꯤꯁꯤ, "ꯍꯖꯔꯠ, ꯍꯌꯦꯡꯗꯤ ꯑꯌꯨꯛꯇꯗꯤ ꯃꯨꯁꯥꯐꯥꯒꯤ ꯃꯇꯝꯁꯤ ꯍꯖꯔꯠꯀꯤꯗꯤ ꯃꯤ ꯌꯥꯝ ꯇꯤꯟꯕꯅꯤꯅ ꯅꯪꯉꯔꯣꯏ꯫ ꯑꯩ ꯐꯪꯗꯕꯁꯨ ꯌꯥꯏ ꯃꯨꯁꯥꯐꯥꯁꯤ꯫ ꯍꯧꯖꯤꯛ ꯑꯗꯨꯝ ꯔꯨꯈꯁꯠ ꯇꯧꯕꯤꯔꯣ, ꯍꯥꯏꯗꯤ ꯆꯠꯄꯒꯤ ꯏꯖꯥꯖꯠ ꯄꯤꯕꯤꯔꯣ꯫ ꯑꯩ ꯍꯌꯦꯡ ꯐꯖꯔ ꯁꯣꯟꯗꯣꯛꯑꯒ ꯑꯗꯨꯝ ꯆꯠꯆꯈ꯭ꯔꯒꯦ" ꯍꯥꯏꯅ ꯍꯥꯏꯕꯗ, ꯀꯔꯤꯅ, "रशीद मियाँ, थोड़े दिन, चंद दिन हमारे साथ गुजार लिया करो।" ꯅꯨꯃꯤꯠ ꯈꯔꯅꯤꯗꯤ ꯑꯩꯒ ꯂꯩꯃꯤꯟꯅꯁꯤꯅꯦ ꯔꯁꯤꯗ, ꯁꯤꯅꯤ ꯍꯥꯏꯔꯤꯁꯤ ꯍꯥꯖꯤ ꯁꯥꯍꯕꯁꯤꯅ꯫ ꯇꯣ ꯃꯥꯅ ꯍꯥꯏ, "ꯍꯥꯖꯤ ꯁꯥꯍꯕ, ꯂꯩꯕ ꯌꯥꯕꯅꯤ, ꯃꯍꯃꯥꯟꯗ चाहता हूँ, ꯑꯩꯗꯤ ꯎꯖꯔ ꯂꯩꯖꯩ, ꯑꯩ ꯑꯉꯥꯡ ꯇꯥꯛꯀꯗꯕꯅꯤ, ꯑꯩꯅ ꯍꯖꯔꯠꯀꯤꯗ ꯂꯩ ꯇꯥꯔꯒꯗꯤ ꯇꯂꯕꯥꯒꯤ ꯇꯥꯂꯤꯝꯗ ꯅꯨꯡꯁꯥꯟ ꯑꯣꯏꯒꯅꯤ" ꯁꯤꯅ ꯍꯥꯏ꯫ "रशीद मियाँ, चंद दिन हमारे साथ गुजार लिया करो।" ꯅꯣꯡ ꯅꯤꯅꯤꯇꯗꯤ ꯂꯦꯟꯃꯤꯟꯅꯁꯤ, ꯁꯤ ꯍꯥꯏꯔꯦ꯫ ꯅꯨꯡꯒꯤ ꯃꯤꯠꯇꯨꯅ ꯎꯈ꯭ꯔꯕꯅꯦꯕ ꯂꯥꯛꯏꯕ ꯃꯤꯗꯨ ꯀꯅꯥꯅꯣ ꯁꯤ꯫ ꯖꯃꯥꯅꯦꯒꯤ ꯀꯨꯇꯨꯕꯨꯜ ꯑꯥꯂꯝꯅꯦꯕ꯫ ꯋꯥꯂꯤꯗ ꯀꯨꯇꯨꯕꯇ ꯍꯦꯟꯅ ꯆꯥꯎꯕ ꯗꯔꯖꯥ ꯂꯩꯇꯦ꯫ ꯇꯣ ꯑꯗꯨꯒꯨꯝꯕ ꯀꯨꯇꯨꯕꯨꯜ ꯑꯥꯂꯝ, ꯑꯥꯂꯝꯁꯤꯒꯤ ꯀꯨꯇꯨꯕ ꯑꯣꯏꯒꯗꯕ ꯃꯤꯁꯛ ꯑꯃ ꯂꯥꯛꯀꯥꯟꯗ ꯍꯖꯔꯠ ꯁꯦꯈꯀꯤ ꯅꯨꯡꯒꯤ ꯃꯤꯠꯇꯒꯤ ꯎꯈ꯭ꯔꯕꯅꯦ, ꯑꯗꯨꯅ ꯐꯥꯅꯅꯕ ꯍꯣꯠꯅꯔꯛꯏꯁꯤ꯫ ꯑꯗꯨ ꯃꯥꯅ ꯍꯥꯏꯔꯦ, "ꯍꯖꯔꯠ, ꯐꯔꯦ, ꯑꯗꯣ ꯑꯩ ꯍꯌꯦꯡ ꯑꯃꯨꯛ ꯈꯟꯅꯔꯁꯤ꯫ ꯑꯩ ꯆꯠꯂꯒꯁꯨ ꯆꯠꯂꯒꯦ, ꯆꯠꯇ꯭ꯔꯁꯨ ꯂꯩꯔꯒꯦ꯫ ꯑꯗꯣ ꯉꯁꯤꯒꯤꯗꯤ ꯅꯨꯃꯤꯗꯥꯡ ꯑꯣꯏꯔꯕꯅꯤꯅ ꯑꯩ ꯇꯨꯝꯅꯤꯡꯉꯦ, ꯍꯤꯞꯅꯤꯡꯉꯦ, ꯄꯣꯊꯥꯅꯤꯡꯉꯦ꯫ ꯑꯗꯣ ꯈꯥꯟꯀꯥꯁꯤꯗꯗꯤ ꯍꯣꯔꯦꯟ ꯍꯧꯒꯠꯂꯒ ꯂꯥ ꯏꯂꯥꯍꯥ ꯏꯜꯂꯜꯂꯥꯍ, ꯂꯥ ꯏꯂꯥꯍꯥ ꯏꯜꯂꯜꯂꯥꯍ, ꯂꯥ ꯏꯂꯥꯍꯥ ꯏꯜꯂꯜꯂꯥꯍ" ꯍꯥꯏꯅ ꯂꯥꯎꯔꯛꯑꯅꯤ꯫ ꯑꯩ ꯇꯨꯝꯕ ꯌꯥꯔꯔꯣꯏ, ꯑꯉꯥꯡꯒꯤ ꯀ꯭ꯂꯥꯁ ꯇꯥꯛꯄꯗ ꯑꯩ ꯍꯌꯦꯡ ꯎꯏꯔꯅꯤ ꯁꯤꯅꯤ ꯃꯥꯅ ꯍꯥꯏꯔꯤꯁꯦ꯫ ꯈꯥꯟꯀꯥꯗꯅꯦ ꯃꯥ ꯂꯥꯛꯏꯗꯣ, ꯂꯥ ꯏꯂꯥꯍꯥ ꯏꯜꯂꯜꯂꯥꯍ ꯂꯥꯎꯐꯝꯗꯅꯦ, ꯑꯗꯣ ꯑꯍꯤꯡ ꯆꯨꯞꯄ ꯂꯥꯎꯍꯜꯂꯅꯤ, ꯖꯃꯥꯠ ꯐꯝꯃꯅꯤ꯫ ꯑꯗꯨꯅ ꯑꯩꯍꯥꯛ ꯇꯨꯝꯕ ꯌꯥꯔꯔꯣꯏ, ꯇꯨꯝꯗ꯭ꯔꯕꯅꯤꯅ ꯍꯌꯦꯡ ꯇꯂꯕꯥ ꯇꯥꯛꯄꯗ ꯑꯩ ꯎꯏꯔꯅꯦꯕ, ꯒꯂꯠ ꯁꯂꯠ ꯑꯣꯏꯔꯅꯦꯕ, ꯃꯤꯁꯇꯦꯛ ꯑꯣꯏꯔꯅꯦꯕ, ꯑꯗꯨꯝ ꯇꯨꯝꯐꯝ ꯑꯝꯇ ꯁꯤꯟꯕꯤꯌꯨ ꯁꯤꯅꯤ ꯍꯥꯖꯤ ꯁꯥꯍꯕ꯫ ꯌꯣ, ꯀꯔꯤꯝ ꯈꯟꯒꯅꯨ꯫ ꯈꯥꯗꯤꯝ, ꯈꯥꯗꯤꯝ ꯀꯧꯁꯜꯂꯦ, ꯃꯥꯒꯤ ꯁꯦꯕꯥꯔꯣ ꯀꯧꯁꯜꯂꯦ꯫ ꯔꯁꯤꯗ ꯃꯤꯌꯥꯒꯤ ꯆꯔꯄꯥꯏꯗꯣ, ꯐꯃꯨꯡꯗꯣ, ꯑꯩꯒꯤ ꯆꯔꯄꯥꯏꯒ ꯊꯪꯅꯅ ꯊꯥꯎ꯫ ꯃꯅꯨꯡꯗ ꯊꯥꯔꯨꯕꯅ ꯃꯥꯒꯤ ꯍꯨꯖꯔꯥ ꯁꯔꯤꯐꯇꯨꯗ ꯊꯥꯏ꯫ ꯃꯣꯏ ꯊꯧꯔꯤꯅ ꯂꯣꯏꯕ ꯐꯃꯨꯡꯗꯣ ꯑꯗꯨ ꯄꯨꯁꯤꯜꯂ ꯊꯥꯔꯦ꯫ "ꯅꯪ ꯅꯨꯡꯉꯥꯏ ꯇꯨꯝꯈ꯭ꯔꯣ ꯔꯁꯤꯗ ꯃꯤꯌꯥ꯫ ꯅꯉꯣꯟꯗ ꯑꯍꯤꯡꯗ ꯀꯅꯥꯒꯨꯝꯕ ꯑꯃꯠꯇꯅ ꯖꯤꯀꯔ ꯇꯧꯁꯤ ꯍꯥꯏꯔꯣꯏ, ꯏꯕꯥꯗꯠ ꯇꯧꯁꯤ ꯍꯥꯏꯔꯣꯏ, ꯇꯍꯖꯨꯗ ꯁꯣꯟꯁꯤ ꯍꯥꯏꯔꯣꯏ, ꯅꯨꯡꯉꯥꯏ ꯇꯨꯝꯈ꯭ꯔꯣ꯫ ꯀꯔꯝ ꯇꯧꯔꯦ? ꯉꯁꯥꯏꯒꯤ ꯂꯥ ꯏꯂꯥꯍ ꯏꯜꯂꯜꯂꯥꯍꯒꯤ ꯖꯤꯀꯔ ꯇꯧꯕ ꯍꯧꯔꯦ, ꯃꯌꯥꯝꯁꯨ ꯄꯨꯟꯁꯤꯜꯂꯦ꯫ ꯂꯥꯎꯕ ꯍꯧꯔꯦ꯫ ꯃꯅꯥꯀꯣꯡꯗ ꯇꯥꯔꯦ꯫ ꯍꯧꯒꯠꯂꯦ꯫ ꯑꯁ, ꯅꯐꯁꯅ ꯍꯥꯏꯔꯦ, "ꯔꯁꯤꯗ, ꯇꯨꯝꯕꯗ ꯋꯥꯠꯂꯤꯗ, ꯉꯥꯏꯍꯥꯛ ꯂꯩꯔꯒ ꯍꯧꯒꯠꯂꯨ, ꯑꯍꯤꯡ ꯌꯥꯝ ꯁꯥꯡꯉꯤ꯫" ꯃꯍꯥꯛꯅ ꯅꯐꯁꯇ ꯑꯃꯨꯛ ꯍꯥꯏꯔꯦ, "ꯅꯪꯁꯤꯕꯨ ꯅꯥꯏꯕꯦ ꯔꯁꯨꯜꯅꯤ ꯀꯥꯏꯅ ꯅꯪ ꯅꯁꯥꯅ ꯍꯥꯏꯖꯕ ꯇꯥꯏꯅꯦ, ꯅꯪ ꯑꯥꯂꯤꯝꯅꯤ ꯀꯥꯏꯅ ꯍꯥꯏꯖꯕ ꯇꯥꯏꯅꯦ꯫ ꯀꯩꯁꯨ ꯈꯪꯗꯕ ꯑꯋꯥꯝ ꯃꯈꯩꯁꯤꯅ ꯑꯍꯤꯡ ꯍꯧꯒꯠꯂꯒ ꯂꯥ ꯏꯂꯥꯍ ꯏꯜꯂꯜꯂꯥꯍ ꯍꯥꯏꯅ ꯂꯥꯎꯗꯨꯅ ꯂꯩꯕ, ꯑꯗꯨꯒ ꯅꯪꯅ ꯇꯨꯝꯕ꯫ ꯑꯁ, ꯃꯁꯤꯗꯤ ꯅꯕꯤ ꯏꯕꯨꯡꯉꯣꯅ ꯍꯌꯦꯡ ꯇꯥꯟꯊꯣꯔꯛꯇꯅ ꯇꯣꯛꯑꯅꯤ, ꯑꯗꯨꯅꯗꯤ ꯑꯩ ꯀꯨꯝꯃꯒꯦ, ꯑꯩ ꯉꯥꯏꯍꯥꯛꯇꯪ ꯑꯣꯏꯔꯁꯨ ꯌꯥꯎꯔꯨꯒꯦ ꯁꯤꯅꯤ ꯃꯥꯅ ꯍꯥꯏꯁꯤ꯫ ꯃꯧꯂꯥꯅꯥ ꯔꯁꯤꯗ ꯑꯍꯃꯗ ꯁꯥꯍꯦꯕ ꯒꯪꯒꯣꯍꯤꯒꯤ ꯋꯥꯔꯤꯅꯤ ꯂꯤꯔꯤꯁꯤ꯫ ꯑꯗꯩ ꯊꯣꯛꯂꯛꯑꯦ, ꯋꯖꯨ ꯇꯧꯔꯦ ꯃꯥꯁꯨ, ꯔꯀꯥꯠ ꯑꯅꯤꯇꯪ ꯁꯣꯟꯈꯤꯒꯦꯅ ꯔꯀꯥꯠ ꯑꯅꯤ ꯇꯍꯖꯨꯗ ꯁꯣꯜꯂꯦ꯫ ꯁꯣꯜꯂꯒ ꯅꯐꯁꯅ ꯍꯥꯏꯔꯦ, "ꯌꯥꯔꯦ, ꯌꯥꯔꯦ, ꯇꯍꯖꯨꯗꯁꯨ ꯁꯣꯜꯂꯕꯅꯤꯅ ꯑꯜꯍꯝꯗꯨꯂꯤꯜꯂꯥꯍ, ꯇꯨꯝꯃꯨꯔꯣ" ꯁꯤꯅꯦ꯫ ꯃꯍꯥꯛꯅ ꯍꯥꯏꯔꯦ, "ꯚꯥꯏ, ꯃꯤꯅ ꯁꯤꯗ ꯑꯜꯂꯥꯍ ꯑꯜꯂꯥꯍ ꯇꯧ ꯂꯩꯔꯒ ꯑꯩꯅ ꯇꯨꯝꯕ ꯍꯥꯏꯅ ꯍꯥꯏꯕꯁꯨ ꯐꯖꯗꯦ, ꯉꯥꯏꯍꯥꯛꯇꯪꯗ ꯐꯝꯒꯦ" ꯁꯤꯅꯦ꯫ ꯑꯗꯣ ꯍꯜꯀꯥ ꯖꯤꯀꯔꯗ ꯐꯝꯃꯦ ꯃꯥꯁꯦ꯫ ꯑꯗꯨꯒ ꯀꯩꯗꯧꯔꯦ? ꯂꯥ ꯏꯂꯥꯍ ꯏꯜꯂꯜꯂꯥꯍ ꯂꯥꯎꯗ ꯂꯩꯔꯦ꯫ ꯅꯣꯡꯉꯥꯜꯂꯦ, ꯐꯖꯔꯒꯤ ꯑꯖꯥꯟ ꯂꯥꯎꯔꯦ, ꯅꯃꯥꯖ ꯁꯣꯜꯂꯦ꯫ ꯂꯣꯏꯔꯀꯥꯟꯗ ꯍꯥꯖꯤ ꯁꯥꯍꯦꯕ ꯂꯥꯛꯑꯦ꯫ "रशीद मियाँ, इधर आओ, ꯔꯁꯤꯗ, ꯁꯤ ꯂꯥꯛꯑꯣ" ꯀꯧꯔꯦ꯫ ꯍꯜꯀꯥ ꯖꯤꯀꯔꯗ ꯉꯔꯥꯡ ꯅꯨꯃꯤꯗꯥꯡꯁꯦ ꯑꯅꯧꯕ ꯈꯣꯟꯖꯦꯜ ꯑꯃ ꯇꯥꯏꯌꯦ, ꯅꯪ ꯀꯅꯥꯅꯣ ꯈꯪꯕ꯭ꯔꯥ? ꯑꯗꯣ ꯃꯁꯥꯗꯅꯤ ꯍꯪꯉꯤꯁꯦ꯫ ꯃꯧꯂꯥꯅꯥ ꯔꯁꯤꯗ ꯑꯍꯃꯗ ꯁꯥꯍꯦꯕ ꯒꯪꯒꯣꯍꯤꯅ, "हज़रत, मैं था, ꯑꯩꯍꯥꯛꯅꯦ꯫" "ꯑꯣ, ꯅꯪ ꯑꯣꯏꯔꯦ꯫ रशीद, जब तुम्हें ज़िक्र करना ही है, तो सीख कर किया करो ना।" ꯔꯁꯤꯗ, ꯅꯪ ꯖꯤꯀꯔ ꯇꯧꯅꯤꯡꯉꯕꯗꯤ ꯇꯝꯃꯒ ꯇꯧꯕ ꯌꯥꯗ꯭ꯔꯣ? ꯁꯤꯅ ꯍꯥꯏꯌꯦ꯫ अरे, सीख के किया करो, ꯖꯤꯀꯔ ꯇꯧꯅꯤꯡꯉꯗꯤ ꯇꯝꯃꯒ ꯇꯧꯔꯣ꯫ ꯃꯥ ꯏꯀꯥꯏ ꯊꯣꯛꯈ꯭ꯔꯦ꯫ ꯃꯧꯂꯥꯅꯥ ꯔꯁꯤꯗ ꯑꯍꯃꯗꯁꯤ ꯃꯥꯗꯤ ꯈꯪꯗꯅ ꯑꯗꯨꯝ ꯍꯥꯏꯕꯅꯤ ꯆꯪꯉꯒ꯫ "हज़रत," ꯍꯧꯖꯤꯛ ꯃꯥ ꯂꯥꯏꯟꯗ ꯂꯥꯛꯑꯦ꯫ "हज़रत, सिखा दीजिए" ꯁꯤꯅꯦ, ꯇꯝꯕꯤꯔꯣ ꯁꯤꯅꯦ꯫ "अच्छा, सिखा दूँ? जी, सिखा दीजिए।" ꯇꯥꯎꯔꯣ? ꯍꯖꯔꯠ, ꯇꯥꯛꯄꯤꯌꯨ꯫ ꯂꯥ, ꯂꯥ, ꯂꯥ꯫ ꯋꯨꯖꯨ ꯌꯥꯎꯔꯤꯕ꯭ꯔꯥ? ꯌꯥꯎꯔꯤ꯫ ꯐꯝꯃꯨ꯫ ꯀꯣꯌꯦꯠ ꯂꯧꯊꯣꯛꯑꯦ꯫ ꯄꯤꯔꯦ꯫ ꯕꯌꯠ ꯄꯤꯔꯦ꯫ ꯕꯌꯠꯇꯨ ꯄꯤꯕ ꯌꯥꯅꯕꯒꯤꯗꯃꯛꯁꯤꯅꯤ ꯃꯥꯅ ꯉꯔꯥꯡꯗꯒꯤ ꯇꯧꯔꯤꯁꯤ꯫ ꯕꯌꯠ ꯄꯤꯔꯦ꯫ ꯇꯧꯕꯥ ꯏꯁꯇꯤꯒꯐꯥꯔ ꯇꯧꯗꯨꯅ ꯕꯌꯠ ꯂꯧꯔꯦ꯫ ꯑꯗꯨꯒꯤ ꯃꯇꯨꯡꯗꯒꯤ ꯅꯐꯁꯀꯤ ꯀꯩꯐꯤꯌꯠꯁꯤ ꯑꯣꯟꯕ ꯍꯧꯔꯦ꯫ ꯃꯥꯅ ꯈꯜꯂꯤ, ꯕꯥꯔ ꯕꯥꯔ ꯃꯧꯀꯥꯁꯤ ꯂꯥꯛꯑꯣꯏ, ꯑꯗꯨꯅ ꯃꯗꯔꯁꯥ ꯇꯥꯛꯄꯅꯤꯅ ꯑꯩꯁꯦ ꯗ꯭ꯌꯨꯇꯤ ꯈꯔ ꯆꯤꯜꯂꯤ꯫ ꯑꯩꯒꯤ ꯃꯗꯔꯁꯥꯗ ꯑꯩꯒꯤ ꯁꯔꯨꯛꯇꯣ ꯀꯅꯥꯒꯨꯝꯕꯗ ꯑꯩ ꯃꯇꯝꯗꯨ ꯇꯦꯂꯤꯐꯣꯟ ꯂꯩꯅꯗꯕꯤ ꯏꯔ ꯊꯥꯕꯤꯗꯨꯅꯦꯕ꯫ ꯆꯦ ꯑꯃ ꯏꯔ ꯄꯤꯈ꯭ꯔꯒꯦ, ꯑꯩꯒꯤ ꯀ꯭ꯂꯥꯁꯇꯨ ꯊꯥ ꯑꯃ ꯀꯅꯥꯒꯨꯝꯕ ꯑꯃ ꯇꯥꯛꯍꯜꯂꯒꯦ꯫ ꯑꯩꯅ ꯍꯖꯔꯠꯀꯤ ꯁꯣꯍꯕꯠꯇ, ꯍꯖꯔꯠꯀꯤ ꯈꯤꯗꯃꯠꯇ ꯂꯩꯔꯒꯦ ꯁꯤꯅꯤ꯫ ꯃꯥ ꯈꯜꯂꯤ, ꯍꯖꯔꯠ ꯑꯩ ꯂꯩꯖꯔꯒꯦ ꯍꯥꯏꯔꯦ꯫ ꯐꯔꯦ, ꯐꯔꯦ, ꯂꯩꯔꯣ, ꯂꯩꯔꯣ, ꯂꯩꯔꯦ꯫ ꯍꯖꯔꯠꯅ ꯇꯔꯕꯤꯌꯠ ꯇꯧꯔꯦ꯫ ꯍꯖꯔꯠꯀꯤ ꯁꯣꯍꯕꯠꯇ ꯂꯩꯔꯦ꯫ ꯍꯖꯔꯠ ꯏꯝꯗꯥꯗꯨꯜꯂꯥ ꯃꯛꯀꯤ ꯔꯍꯃꯇꯨꯜꯂꯥꯍꯤ ꯑꯂꯩꯍꯤ꯫ ꯂꯩꯔ ꯃꯇꯨꯡꯁꯤꯗ ꯊꯥ ꯑꯃꯔꯣꯝ ꯐꯥꯔꯛꯄꯁꯤꯗ, ꯊꯥ ꯐꯥꯔꯝꯗꯥꯏ ꯁ꯭ꯋꯥꯏꯁꯤꯗꯀꯣ, ꯊꯥ ꯐꯥꯖꯤꯜꯂꯛꯄ ꯁ꯭ꯋꯥꯏꯁꯤꯗ ꯀꯔꯤ ꯍꯥꯏꯒꯗ꯭ꯔꯥ, ꯑꯆꯧꯕ ꯕꯨꯖꯨꯔꯒ ꯑꯃ ꯃꯇꯝꯗꯨꯒꯤ ꯀꯥꯃꯤꯜ ꯋꯥꯂꯤ ꯑꯃ ꯂꯥꯛꯑꯦꯕ, ꯍꯖꯔꯠ ꯍꯥꯖꯤ ꯁꯥꯍꯕ ꯃꯔꯨꯅꯦ꯫ ꯑꯗꯨꯗ ꯃꯥꯏ ꯃꯨꯔꯤꯗꯤꯟꯁꯤꯡꯗꯨꯒꯤ ꯃꯅꯨꯡꯗꯒꯤ ꯀꯅꯥꯒꯨꯝꯕ ꯂꯨꯄꯥ ꯄꯩꯁꯥ ꯈꯔ ꯄꯥꯏꯖꯕ, ꯆꯥ ꯁꯦꯠꯄ ꯏꯃꯨꯡ ꯑꯃꯅ, "ꯍꯖꯔꯠ, ꯄꯤꯔ ꯁꯥꯍꯕ ꯑꯅꯤꯒꯤꯗꯃꯛꯇ ꯑꯩꯒꯤ ꯏꯃꯨꯡꯗ ꯍꯌꯦꯡꯁꯤ ꯗꯥꯋꯠꯅꯤ, ꯀꯕꯨꯜ ꯇꯧꯕꯤꯌꯨ" ꯍꯥꯏꯔꯦ꯫ "ꯐꯔꯦ, ꯐꯔꯦ, ꯐꯔꯦ, ꯀꯕꯨꯜ ꯇꯧꯔꯦ"꯫ ꯍꯥꯖꯤ ꯁꯥꯍꯕꯅꯦ, ꯑꯗ ꯃꯥꯒꯤꯗ ꯂꯥꯛꯏꯕ, ꯎꯅꯕ ꯂꯥꯛꯏꯕ ꯃꯦꯍꯃꯥꯟ ꯑꯣꯏꯔꯝꯃꯤꯕ ꯄꯤꯔ ꯁꯥꯍꯕ ꯑꯆꯧꯕꯁꯤ ꯖꯃꯥꯅꯥꯒꯤ ꯑꯆꯧꯕ꯫ ꯑꯗꯣ ꯗꯥꯋꯠꯁꯤꯗ ꯀꯔꯝꯍꯥꯏꯅ ꯇꯧꯒꯦꯗ, ꯃꯧꯂꯥꯅꯥ ꯔꯁꯤꯗ ꯑꯍꯃꯗ ꯒꯪꯒꯣꯍꯤꯁꯤ ꯃꯥꯅ ꯄꯨꯗꯨꯅ ꯆꯠꯂꯦ꯫ ꯂꯩꯔꯝꯃꯦ ꯗꯁꯇꯔꯈꯥꯟꯁꯤꯗ ꯃꯐꯩ ꯉꯥꯛꯇ ꯇꯣꯉꯥꯟꯅ ꯇꯥꯎꯕ, ꯑꯊꯣꯟꯕ, ꯑꯗꯒꯤ ꯇꯟ ꯃꯈꯜ ꯃꯈꯜꯒꯤ ꯕꯤꯔꯌꯥꯅꯤ ꯐꯖꯅ ꯂꯩꯔꯝꯃꯦ꯫ ꯍꯋꯥꯏ ꯊꯣꯡꯕ, ꯁꯥ ꯊꯣꯡꯕ ꯄꯨꯔꯥ ꯈꯤꯟꯅ ꯂꯩꯔꯝꯃꯦ꯫ ꯆꯥꯅꯤꯡ ꯆꯥꯅꯤꯡꯕ ꯆꯥꯔꯁꯅꯨ, ꯄꯤꯔ ꯁꯥꯍꯕ ꯑꯅꯤꯁꯤꯒꯤ ꯈꯤꯗꯃꯠ ꯇꯧꯍꯧꯔꯒꯦꯅ ꯃꯨꯔꯤꯗ ꯑꯃꯅ ꯇꯧꯕꯅꯦ꯫ ꯆꯥꯕꯒꯤ ꯗꯁꯇꯔꯈꯥꯟꯁꯤꯗ ꯂꯥꯎ ꯂꯥꯎ ꯐꯝꯃꯁꯦ, ꯐꯝꯕ ꯍꯧꯕꯒ ꯍꯧꯖꯤꯛ ꯆꯦꯀꯤꯡ ꯍꯧꯔꯦ꯫ ꯀꯅꯥꯅ? ꯎꯁꯇꯥꯗ ꯑꯣꯏꯔꯤꯕ ꯍꯖꯔꯠ ꯍꯥꯖꯤ ꯁꯥꯍꯕꯅ ꯃꯧꯂꯥꯅꯥ ꯔꯁꯤꯗ ꯑꯍꯃꯗꯀꯤ ꯆꯦꯛ ꯇꯧꯕ ꯍꯧꯔꯦ꯫ ꯃꯉꯣꯟꯗ ꯄꯣꯠ ꯌꯥꯎꯔꯕ ꯌꯥꯎꯗ꯭ꯔꯤꯕ ꯌꯦꯡꯉꯦ꯫ ꯁꯤ ꯃꯨꯟꯅ ꯇꯥꯁꯟꯕꯤꯌꯨ, ꯌꯥꯝ ꯀꯥꯟꯅꯅꯤ ꯏꯟꯁꯥ ꯑꯜꯂꯥꯍ꯫ ꯀꯔꯤ ꯇꯧꯔꯦ? ꯆꯄꯥꯇꯤ ꯔꯣꯇꯤ ꯑꯃ ꯂꯩ, ꯑꯩꯈꯣꯏꯒꯤ ꯐꯤꯗꯧꯅ ꯄꯥꯕ ꯇꯟ꯫ ꯇꯋꯥꯁꯤ ꯃꯊꯨꯟ ꯑꯣꯟꯊꯣꯛꯑꯒ ꯍꯧꯕ ꯇꯟ ꯑꯃ ꯂꯩꯌꯦꯕ꯫ ꯔꯣꯃꯥꯂꯤꯁꯨ ꯍꯥꯏ, ꯆꯄꯥꯇꯤꯁꯨ ꯍꯥꯏ꯫ ꯇꯟ ꯑꯅꯤꯈꯛ ꯄꯥꯏꯈꯠꯂꯦ꯫ ꯃꯗꯨꯗꯨꯒ ꯇꯦꯡꯀꯣꯠ ꯑꯃꯗ ꯍꯋꯥꯏꯗꯨ ꯈꯩꯔꯣꯏ ꯑꯅꯤꯈꯛ ꯍꯩꯔꯦ꯫ ꯍꯥꯖꯤ ꯁꯥꯍꯕꯅ ꯇꯧꯔꯤꯕꯅꯤ꯫ ꯑꯗꯨꯒ "रशीद मियाँ, इधर आओ, रशीद ꯁꯤ ꯂꯥꯎ" ꯀꯧꯔꯦ꯫ "इसे पकड़ो और दस्तरखान के कोने पे बैठ के खा लो।" ꯇꯥꯟꯊꯣꯛꯄ ꯍꯧꯔꯛꯑꯅꯤ ꯁꯤꯗꯒꯤ꯫ "ꯔꯁꯤꯗ, ꯅꯪ ꯁꯤ ꯄꯥꯏꯌꯨ, ꯇꯟ ꯑꯅꯤꯁꯤ, ꯍꯋꯥꯏꯁꯤ꯫ ꯆꯠꯂꯣ, ꯑꯗꯨꯒ ꯀꯥꯆꯤꯟꯁꯤ ꯄꯨꯜꯂ ꯆꯥꯔꯣ" ꯁꯤ꯫ ꯑꯩ ꯑꯣꯏꯔꯗꯤ ꯈꯟ ꯈꯟꯒꯅꯤ, "अच्छा, पीर साहब के लिए मुर्गे की टांग और मेरे लिए ये दाल", ꯅꯠꯇ꯭ꯔꯥ? ꯑꯩꯗꯤ ꯍꯥꯏꯅꯤ꯫ ꯇꯣ ꯃꯧꯂꯥꯅꯥ ꯔꯁꯤꯗ ꯑꯍꯃꯗ ꯄ꯭ꯔꯣꯞ ꯆꯠꯂꯦ꯫ ꯆꯥꯕ ꯍꯧꯕꯅ ꯎꯁꯇꯥꯗꯀꯤ ꯌꯥꯆꯪ ꯃꯈꯥ ꯄꯣꯟꯕ ꯍꯋꯥꯏꯗꯨꯒ ꯆꯥꯔꯦ꯫ ꯑꯗꯩ ꯍꯥꯖꯤ ꯁꯥꯍꯕ ꯀꯩꯀꯩ ꯃꯌꯥꯝꯗꯨꯅ ꯆꯤꯀꯟ ꯃꯇꯟ ꯆꯥꯔꯦ꯫ ꯑꯗꯨ ꯁꯨꯝ ꯌꯦꯡꯉꯤ ꯂꯥꯞꯇꯛꯅ꯫ ꯑꯗꯨꯒ ꯀꯔꯤ ꯍꯥꯏꯒꯦ? ꯃꯁꯤ ꯑꯝꯇꯪ ꯆꯦꯛ ꯇꯧꯒꯦ꯫ "रशीद मियाँ, दिल तो चाहता था कि तुझे जूतों में बिठाऊं, लेकिन मैंने तुम्हें दस्तरखान में बिठा दिया।" ꯔꯁꯤꯗ, ꯅꯪꯁꯦ ꯑꯩꯅ ꯃꯄꯥꯟꯗ ꯁꯦꯟꯗꯜ ꯈꯣꯡꯎꯞ ꯊꯝꯐꯝ ꯑꯁꯤ ꯃꯌꯥꯝꯒꯤ ꯑꯁꯤꯗ ꯆꯥꯎ ꯍꯥꯏꯅ ꯍꯥꯏꯒꯦ ꯇꯧꯕꯅꯤ꯫ ꯑꯗꯨꯕꯨ ꯍꯦꯛ ꯅꯨꯡꯉꯥꯏꯇꯗꯅ ꯅꯪꯕꯨ ꯑꯩ ꯑꯗꯨꯗ ꯐꯝꯕ ꯏꯖꯥꯖꯠ ꯄꯤꯕꯅꯤ꯫ ꯁꯨꯝ ꯍꯥꯏꯌꯨ꯫ ꯑꯩꯈꯣꯏ ꯍꯧꯖꯤꯛ ꯆꯥꯛꯀ ꯂꯪꯈꯥꯏꯔꯕ ꯆꯠꯂꯣꯏꯗ꯭ꯔꯣ? ꯀꯔꯤ ꯄꯤꯔꯨ, ꯀꯔꯤ ꯋꯥꯇꯥ ꯂꯛꯇꯅ ꯑꯗꯨꯛ ꯆꯥꯎꯕ ꯃꯧꯂꯥꯅꯥ ꯃꯨꯐꯇꯤ ꯑꯩꯉꯣꯟꯗꯕꯨ ꯀꯥꯏ ꯅꯠꯇ꯭ꯔꯥ? ꯍꯥꯏꯔꯦ꯫ ꯃꯧꯂꯥꯅꯥ ꯔꯁꯤꯗ ꯑꯍꯃꯗ ꯁꯥꯍꯕ ꯀꯥꯡꯕꯨꯅ ꯀꯔꯤ ꯍꯥꯏꯒꯦ ꯍꯥꯏꯕꯗ, "हज़रत, मैं था तो इसी काबिल कि आप मुझे जूतों में बिठाते, लेकिन ये आपकी करम नवाज़ी हो गई कि मुझे आपने दस्तरखान में बैठने की इजाज़त दे दी।" ꯁꯤ ꯍꯖꯔꯠ, ꯑꯩꯁꯦ ꯈꯣꯡꯎꯞꯇ ꯐꯝꯍꯟꯕꯅꯕꯨ ꯃꯇꯤꯛ ꯆꯥꯕꯅꯤ꯫ ꯑꯗꯨꯕꯨ ꯍꯖꯔꯠꯅ ꯀꯔꯝ ꯇꯧꯕꯤꯗꯅ, ꯑꯦꯍꯁꯥꯟ ꯇꯧꯕꯤꯗꯅ ꯗꯁꯇꯔꯈꯥꯟꯗ ꯐꯝꯍꯟꯕꯤꯔꯤꯅꯤ꯫ ꯁꯤ ꯑꯩꯅ ꯈꯨꯝꯗꯣꯔꯛꯑꯦꯅꯦ꯫ ꯍꯩꯁ, ꯑꯩꯅ ꯍꯥꯏ, ꯃꯁꯤ ꯃꯆꯤꯟꯅ ꯂꯣꯜꯂꯤꯕ꯭ꯔꯥ, ꯃꯕꯨꯛꯅꯤꯡꯗ ꯅꯨꯡꯅꯥꯡꯕ ꯌꯥꯎꯔꯤꯕ꯭ꯔꯥ ꯍꯥꯏꯁꯦ ꯃꯤꯑꯣꯏꯕꯒꯤ ꯃꯅꯨꯡꯗ ꯈꯟꯕꯁꯦ ꯃꯥꯏ ꯐꯦꯁꯇ ꯐꯣꯡꯉꯛꯀꯗꯕꯅꯦ꯫ ꯂꯨꯞꯊ ꯂꯨꯞꯊꯅ ꯃꯃꯥꯏꯗ ꯌꯦꯡꯉꯤ꯫ ꯀꯔꯤꯝꯇ ꯑꯗꯨꯒꯤ ꯅꯨꯡꯉꯥꯏꯇꯕꯒꯤ ꯑꯥꯁꯥꯔ ꯈꯨꯗꯝ ꯐꯪꯗꯦ꯫ ꯂꯣꯏꯔꯦ, ꯇꯥꯕ ꯂꯣꯏꯔꯦ, ꯆꯠꯂꯦ꯫ ꯊꯥ ꯑꯃ ꯃꯄꯨꯡ ꯐꯥꯔꯦ꯫ ꯀꯧꯁꯜꯂꯦ꯫ "रशीद मियाँ, इधर आओ, ये ख़िरक़ा-ए-ख़िलाफ़त क़बूल करो।" ꯈꯤꯂꯥꯐꯠ ꯁꯤꯟꯅꯔꯦ꯫ ꯀꯔꯤ ꯁꯤꯟꯅꯔꯦ? ꯈꯤꯂꯥꯐꯠ ꯁꯤꯟꯅꯔꯦ꯫ ꯃꯥꯅ, "हज़रत, नहीं, नहीं, मैं तो अपने अंदर बिल्कुल खाली पाता हूँ।" ꯍꯖꯔꯠ, ꯉꯥꯏꯈꯣ, ꯇꯧꯕꯤꯒꯅꯨ꯫ ꯑꯩꯗꯤ ꯑꯦꯛꯗꯝ ꯖꯤꯔꯣꯅꯤ꯫ ꯑꯩꯒꯤ ꯊꯃꯣꯏ ꯅꯨꯡꯁꯤꯗꯅꯦ ꯄꯨꯔꯥ ꯖꯤꯔꯣꯅꯤ, 1% ꯐꯥꯎ ꯌꯥꯎꯗꯦ ꯑꯩꯉꯣꯟꯗ꯫ ꯄꯨꯔꯥ ꯈꯥꯂꯤꯅꯤ꯫ ꯑꯩꯉꯣꯟꯗ ꯈꯤꯂꯥꯐꯠ ꯁꯤꯟꯅꯔꯒ ꯐꯁꯥꯗ ꯑꯣꯏꯅꯅꯕꯅꯤ ꯁꯤꯅꯦꯕ ꯃꯧꯂꯥꯅꯥ ꯔꯁꯤꯗ ꯑꯍꯃꯗꯅ ꯍꯥꯏꯔꯤꯁꯤ꯫ ꯍꯥꯖꯤ ꯁꯥꯍꯕ, ꯃꯥꯏ ꯎꯁꯇꯥꯗ꯫ ꯀꯔꯤꯅ ꯍꯥꯏꯒꯦ ꯍꯥꯖꯤ ꯁꯥꯍꯕꯅ ꯍꯥꯏꯕꯗ, "इसीलिए तो दे रहा हूँ कि तू अपने اپنے اندر کچھ نہیں پاتا۔ اگر تیرے اندر کچھ پاتا تو یہ نعمت میں تجھے نہیں دیتا۔ ꯅꯪꯒꯤ ꯃꯅꯨꯡꯗꯨꯗ ꯀꯔꯤꯒꯨꯝꯕ ꯑꯝꯇ ꯂꯩꯇ꯭ꯔꯦ ꯑꯗꯨ ꯈꯪꯕꯗꯨꯅꯕꯨ ꯄꯤꯔꯤꯃꯤꯅꯦ ꯑꯉꯥꯎꯕ꯫ ꯀꯔꯤꯒꯨꯝꯕ ꯈꯔ ꯂꯩꯔꯤ, ꯑꯩꯅ ꯉꯥꯏꯔꯦ ꯍꯥꯏꯕꯗꯨ ꯌꯥꯎꯔꯝꯃꯗꯤ ꯄꯤꯔꯣꯏꯗꯕꯅꯤꯅꯦ, ꯄꯨꯈ꯭ꯔꯣ ꯆꯠꯂꯣꯅ ꯍꯥꯏꯌꯦ꯫ ꯄꯨꯗ ꯂꯥꯛꯑꯕ, ꯈꯤꯂꯥꯐꯠ ꯄꯨꯗ ꯂꯥꯛꯍꯜꯂꯦ, ꯒꯪꯒꯣ ꯂꯥꯛꯑꯦ꯫ ꯊꯥ ꯑꯃ ꯂꯩꯔꯝꯃꯒ ꯒꯪꯒꯣꯗ ꯂꯩꯔꯦ, ꯃꯗꯔꯁꯥ ꯇꯥꯛꯇꯅ ꯂꯩꯔꯦ, ꯇꯤꯛꯇꯅ ꯂꯩꯔꯦ꯫ ꯆꯍꯤ ꯆꯨꯞꯄ ꯎꯅꯗ꯭ꯔꯦ ꯁꯦꯈꯁꯤ꯫ ꯆꯍꯤ ꯐꯥꯔ ꯀꯝꯗꯧꯔꯤꯕ ꯌꯦꯡꯉꯨꯒꯦꯅ ꯁꯦꯈ ꯁꯥꯍꯕꯁꯨ ꯂꯥꯛꯑꯦ꯫ ꯑꯗ ꯍꯥꯖꯤ ꯁꯥꯍꯕꯁꯨ ꯂꯥꯛꯑꯦ ꯒꯪꯒꯣꯗ꯫ ꯒꯪꯒꯣꯗ ꯂꯥꯛꯑ ꯃꯇꯨꯡꯗ ꯂꯥꯏꯔꯤꯛ ꯇꯥꯛꯇꯅ ꯁꯥꯖꯟ ꯂꯥꯛꯏ, ꯁꯂꯥꯝ ꯃꯨꯁꯥꯐꯥ ꯇꯧꯗꯅ ꯈꯤꯗꯃꯠ ꯇꯧꯗꯅ ꯂꯩꯔꯦ꯫ ꯆꯥ ꯊꯛꯇꯅ ꯈꯤꯗꯃꯠ ꯇꯧꯔ ꯃꯇꯨꯡꯁꯤꯗ ꯋꯥꯔꯤ ꯋꯥꯇꯥꯏ ꯁꯥꯕꯁꯤꯗ ꯍꯪꯉꯦ, "ꯔꯁꯤꯗ ꯃꯤꯌꯥ, ꯃꯧꯂꯥꯅꯥ ꯔꯁꯤꯗ, ꯅꯉꯣꯟꯗ ꯑꯩ ꯋꯥ ꯑꯃ ꯍꯪꯒꯦ꯫ ꯅꯪꯅ ꯅꯍꯥꯟ ꯕꯩꯠ ꯇꯧꯗ꯭ꯔꯤꯉꯩꯒꯤ ꯃꯃꯥꯡꯒ ꯍꯧꯖꯤꯛ ꯕꯩꯠ ꯇꯧꯔ ꯃꯇꯨꯡꯗ ꯑꯩꯒ ꯅꯪꯒ ꯎꯅꯗꯕꯁꯨ ꯆꯍꯤ ꯑꯃ ꯐꯥꯔꯦ꯫ ꯊꯥ ꯑꯃꯈꯛꯇꯅꯤ ꯅꯪ ꯑꯩ ꯅꯥꯛꯇ ꯂꯩꯔꯝꯃꯤꯕ꯫ ꯑꯅꯤꯁꯤ ꯀꯔꯤ ꯈꯦꯠꯅꯩ ꯁꯤꯅꯤ? ꯕꯩꯠ ꯇꯧꯗ꯭ꯔꯤꯉꯩꯗꯒ ꯕꯩꯠ ꯇꯧꯔ ꯃꯇꯨꯡꯗ ꯀꯔꯤ ꯈꯦꯠꯅꯕꯅꯣ?" ꯃꯧꯂꯥꯅꯥ ꯔꯁꯤꯗ ꯑꯃꯇ ꯍꯪꯉꯤ꯫ ꯍꯟꯗꯛ ꯄꯣꯠꯂꯝ ꯑꯍꯨꯝꯗ ꯈꯦꯠꯅꯩꯁꯤ ꯀꯔꯤ ꯀꯔꯤꯅꯣ ꯍꯥꯏꯌꯨꯁꯤ꯫ ꯑꯍꯋꯥꯜ ꯍꯪꯉꯤ꯫ ꯕꯩꯠ ꯇꯧꯗ꯭ꯔꯤꯉꯩꯒꯤ ꯃꯃꯥꯡꯗꯅꯦ, ꯑꯩꯁꯦ ꯃꯨꯐꯇꯤꯅꯤ꯫ ꯃꯨꯐꯇꯤꯗꯁꯨ ꯑꯋ꯭ꯋꯜ ꯗꯔꯖꯦꯒꯤ ꯃꯨꯐꯇꯤꯅꯤ, ꯐꯥꯔꯁ ꯀ꯭ꯂꯥꯁꯅꯤ꯫ ꯑꯩ ꯑꯉꯥꯡꯗ ꯂꯥꯏꯔꯤꯛ ꯑꯆꯧ ꯑꯆꯧꯕ ꯇꯥꯛꯏ꯫ ꯇꯣ ꯑꯥꯌꯥꯠ ꯅꯨꯁꯨꯁꯁꯤꯡꯁꯦ, ꯀꯨꯔꯥꯟ ꯄꯥꯛꯀꯤ ꯑꯥꯌꯥꯠꯁꯤꯡꯁꯤꯒꯤ ꯇꯐꯁꯤꯔ ꯇꯧꯔꯛꯄ ꯃꯇꯝꯗ, ꯕꯩꯠ ꯇꯧꯗ꯭ꯔꯤꯉꯩ ꯃꯇꯝꯗꯅꯦ, ꯀ꯭ꯔꯣꯁꯤꯡ ꯌꯥꯝꯅ ꯊꯦꯡꯅꯩꯌꯦ꯫ ꯑꯥꯌꯥꯠ ꯑꯃꯅ ꯖꯥꯏꯖꯅꯤ ꯍꯥꯏꯕ, ꯑꯥꯌꯥꯠ ꯑꯃꯅ ꯅꯥꯖꯥꯏꯖꯅꯤ ꯍꯥꯏꯕ, ꯑꯃ ꯆꯨꯝꯍꯟꯕꯁꯨ ꯌꯥꯗꯕ, ꯑꯃ ꯂꯥꯜꯍꯟꯕꯁꯨ ꯌꯥꯗꯕ ꯀꯨꯔꯥꯟ ꯄꯥꯛꯁꯤ꯫ ꯑꯥꯌꯥꯠꯇꯅꯦ ꯇꯥꯔꯨꯖ ꯑꯣꯏꯕ ꯃꯌꯥꯝ ꯌꯥꯎꯋꯦꯕ꯫ ꯇꯣ ꯁꯤꯁꯤ ꯑꯩ ꯀꯣꯛ ꯉꯥꯎꯔꯝꯃꯤ, ꯀꯥꯡꯊꯣꯛꯇ ꯑꯗꯨꯝ ꯊꯦꯡꯅꯩ꯫ ꯌꯥꯝꯅ ꯃꯊꯥ ꯁꯥꯔꯝꯃꯤ꯫ ꯇꯣ ꯍꯖꯔꯠꯇ ꯕꯩꯠ ꯍꯦꯛ ꯇꯧꯔꯕ ꯅꯨꯃꯤꯠꯇꯨꯗꯒꯤ ꯍꯧꯖꯤꯛ ꯇꯥꯔꯨꯖ ꯑꯃ ꯐꯥꯎꯕ ꯂꯩꯇ꯭ꯔꯦ꯫ All line clear. ꯕꯩꯠ ꯇꯧꯔꯕ ꯃꯇꯨꯡꯗ꯫ ꯑꯆꯥ, ꯑꯅꯤꯁꯨꯕꯗ ꯀꯔꯤ? ꯑꯅꯤꯁꯨꯕꯁꯤꯅ ꯍꯖꯔꯠꯁꯤꯅꯤ꯫ ꯑꯩꯅ ꯍꯥꯟꯅ ꯑꯃꯜ ꯇꯧꯖꯔꯝꯕꯁꯦ, ꯃꯁꯤ ꯑꯩꯒꯤ ꯅꯐꯁꯅꯗꯤ ꯌꯥꯝꯅ ꯋꯥꯅ ꯈꯥꯡꯕ, ꯇꯧꯗ ꯌꯥꯗꯕꯒꯤ ꯑꯗꯨꯝ ꯁꯣꯟꯗ ꯌꯥꯗꯕꯒꯤ ꯅꯃꯥꯖ ꯃꯇꯝ ꯃꯉꯥꯁꯤ ꯁꯣꯟꯕꯅꯦ꯫ ꯁꯔꯤꯌꯠꯇ ꯇꯧꯒꯅꯨ ꯍꯥꯏꯕ ꯊꯕꯛꯁꯦ ꯑꯩꯅ ꯊꯥꯗꯣꯛꯄꯅꯦ꯫ ꯇꯧꯕꯇꯕꯨ ꯃꯅꯨꯡꯗ ꯌꯥꯝ ꯋꯥꯏꯑꯦꯕ ꯑꯩꯒꯤ ꯅꯐꯁꯁꯦ꯫ مکروہات شرعیہ بیعت کرنے کے بعد حضرت مکروہات طبعیہ بن گئی۔ ꯍꯧꯖꯤꯛꯀꯤ ꯃꯅꯨꯡꯗꯒꯤ ꯃꯅꯨꯡꯗꯗꯤ ꯅꯃꯥꯖ ꯃꯇꯝ ꯑꯣꯏꯔꯦ, ꯃꯁꯥ ꯃꯊꯟꯇꯅ ꯑꯩꯕꯨ ꯍꯧꯒꯠꯍꯜꯂꯦ꯫ ꯍꯧꯖꯤꯛꯇꯤ ꯃꯅꯨꯡꯗꯒꯤ ꯅꯪ ꯀ꯭ꯋꯥ ꯆꯥꯔꯨꯔꯅꯨ, ꯈꯥꯏꯅꯤ ꯆꯥꯔꯨꯔꯅꯨ, ꯆꯨꯔꯨꯞ ꯊꯛꯎꯔꯅꯨ, ꯍꯔꯥꯝ ꯆꯥꯔꯨꯔꯅꯨ, ꯃꯅꯨꯡꯗꯒꯤ ꯍꯥꯏꯔꯛꯑꯦ꯫ ꯍꯥꯟꯅꯗꯤ ꯃꯄꯥꯟꯗꯒꯤ ꯁꯨꯝ ꯇꯧꯔꯝꯕꯅꯦꯕ꯫ ꯁꯤ ꯑꯅꯤꯁꯤꯅ ꯈꯦꯠꯅꯩ꯫ ꯑꯍꯨꯝꯁꯨꯕꯅ ꯀꯔꯤ? ꯑꯍꯨꯝꯁꯨꯕꯁꯤꯅ ꯍꯟꯅ ꯁꯤꯅꯤ, ꯑꯩ ꯗꯥꯔꯨꯜ ꯏꯐꯇꯥꯗ ꯐꯇ꯭ꯋꯥ ꯏ꯫ ꯑꯆꯧ ꯑꯆꯧꯕ ꯆꯧꯙꯔꯤ, MLA, ꯃꯟꯇ꯭ꯔꯤ ꯃꯟꯗꯣꯟꯁꯨ ꯂꯥꯛꯏ꯫ ꯕꯌꯥꯠ ꯇꯧꯗ꯭ꯔꯤꯉꯩꯒꯤ ꯃꯥꯡꯗꯗꯤꯅꯦ, ꯐꯇ꯭ꯋꯥꯁꯦ ꯄꯤꯕꯗꯨ ꯃꯣꯏꯒꯤ ꯁꯛ ꯃꯥꯏꯁꯦ ꯈꯔ ꯑꯩꯅ ꯌꯦꯡꯉ ꯄꯤꯔꯝꯃꯤ, ꯏꯕ ꯃꯇꯝꯗ꯫ ꯑꯆꯧꯕ ꯃꯤ ꯂꯥꯛꯑꯒꯅ ꯑꯆꯧꯕ ꯃꯤꯒꯤ ꯈꯔ ꯑꯩꯅ ꯌꯦꯡꯕ, ꯔꯤꯌꯥꯌꯠ ꯈꯔ ꯇꯧꯔꯝꯃꯤ꯫ ꯕꯌꯥꯠ ꯍꯦꯛ ꯇꯧꯔꯨꯔꯕ ꯃꯇꯨꯡꯗꯒꯤꯗꯤꯅꯦ, ꯀꯔꯤꯒꯨꯝꯕ ꯔꯤꯌꯥꯌꯠ ꯑꯃ ꯂꯩꯇ꯭ꯔꯦ, ꯅꯤꯡꯊꯧ ꯂꯥꯛꯑꯁꯨ, ꯄ꯭ꯔꯥꯏꯝ ꯃꯤꯅꯤꯁꯇꯔ ꯂꯥꯛꯑꯁꯨ ꯑꯩ ꯑꯆꯨꯝꯕꯗꯨꯗ ꯑꯗꯨꯝ ꯏꯔꯦ ꯁꯤꯅꯦ꯫ ꯁꯤ ꯄꯣꯠꯂꯝ ꯑꯍꯨꯝꯁꯤ ꯈꯦꯠꯅꯩ꯫ ꯍꯥꯟꯅ ꯍꯥꯖꯤ ꯁꯥꯍꯕ ꯃꯥꯏ ꯄꯣꯞ ꯄꯣꯞ ꯊꯥꯏ ꯁꯤꯅ꯫ शाबाश। रशीद मियाँ, सुनो, दीन के तीन हिस्से होते हैं। ꯗꯤꯟ ꯏꯁꯂꯥꯝꯁꯦ ꯁꯤꯒꯤ ꯃꯈꯜ ꯑꯍꯨꯝ ꯊꯣꯛꯏ, ꯁꯔꯨꯛ ꯑꯍꯨꯝ ꯊꯣꯛꯅ ꯂꯩ꯫ ꯇꯥꯍꯧꯔꯣ ꯅꯪ꯫ ꯑꯍꯥꯟꯕꯗ ꯏꯜꯝ, ꯑꯅꯤꯁꯨꯕꯗ ꯑꯃꯜ, ꯑꯍꯨꯝꯁꯨꯕꯗ ꯏꯈꯂꯥꯁ꯫ ꯅꯤꯌꯠ ꯁꯦꯡꯕ ꯍꯥꯏꯕꯗꯨ ꯑꯩꯈꯣꯏ ꯃꯩꯇꯩꯂꯣꯟꯗ꯫ ꯑꯃꯜ ꯇꯧꯒꯦꯗꯤ ꯍꯥꯟꯅ ꯏꯜꯝ ꯈꯪꯕ ꯃꯊꯧ ꯇꯥꯗ꯭ꯔꯣ? ꯑꯍꯥꯟꯕꯗ ꯏꯜꯝ꯫ ꯏꯜꯝꯁꯤ ꯀꯔꯤꯒꯤꯅꯣ ꯈꯪꯒꯗꯧꯔꯤꯁꯦ? ꯑꯃꯜ ꯇꯧꯅꯕꯒꯤꯅꯤ꯫ ꯑꯅꯤꯁꯨꯕꯗ ꯑꯃꯜ꯫ ꯑꯠꯆꯥ, ꯏꯜꯝꯁꯨ ꯇꯝꯃꯦ, ꯈꯪꯉꯦ, ꯑꯃꯜꯁꯨ ꯇꯧꯔꯦ, ꯅꯤꯌꯠ ꯁꯦꯡꯗ꯭ꯔꯗꯤ ꯑꯜꯂꯥꯍꯅ ꯀꯕꯨꯜ ꯇꯧꯒꯗ꯭ꯔꯣ? ꯇꯧꯗꯦ꯫ ꯑꯍꯨꯝꯁꯨꯕꯗ ꯏꯈꯂꯥꯁ꯫ तो ꯗꯤꯟꯒꯤ ꯁꯔꯨꯛ ꯑꯍꯨꯝꯅꯤ ꯍꯥꯏꯔꯦ꯫ तुम तीनों में कामिल उतरे, ꯅꯪ ꯑꯍꯨꯝꯃꯛꯇ ꯅꯪ ꯀꯥꯃꯤꯜ ꯑꯣꯏꯔꯦ, ꯃꯨꯀꯝꯃꯜ ꯑꯣꯏꯔꯦ ꯁꯤꯅꯤ, ꯃꯄꯨꯡ ꯐꯥꯔꯦ ꯁꯤꯅꯤ꯫ ꯏꯁ, ꯍꯖꯔꯠ ꯀꯃꯥꯏꯅꯅꯣ? ꯑꯗꯨꯝ ꯑꯃ ꯊꯥꯛꯄ ꯃꯤ ꯄꯤꯕꯤꯔꯤꯁꯤ꯫ ꯑꯩ ꯍꯥꯏꯔꯛꯀꯦ ꯇꯥꯎ꯫ ꯏꯜꯃꯗ ꯀꯥꯃꯤꯜ ꯍꯥꯏꯁꯦ ꯎꯔꯗꯨ ꯐꯥꯔꯗꯨ ꯈꯔ ꯄꯥꯔꯒ ꯑꯍꯩꯕ ꯁꯥꯕꯗꯨ ꯅꯠꯇꯦꯕ꯫ ꯏꯜꯃꯗ ꯀꯥꯃꯤꯜ ꯍꯥꯏꯕꯗꯤ ꯀꯩꯅꯣ ꯍꯥꯏ ꯀꯥꯟꯗ, ꯑꯥꯌꯥꯠꯁꯤ ꯑꯅꯤꯃꯛꯁꯤ ꯇꯛꯀꯔꯥꯏꯔꯛꯄ ꯃꯇꯝꯗ, ꯑꯅꯤꯁꯤ ꯊꯣꯝꯖꯤꯟꯅꯔꯛꯄ ꯃꯇꯝꯗꯅꯦ, ꯃꯗꯨꯒꯤ ꯍꯜꯁꯤ ꯑꯣꯇꯣꯃꯦꯇꯤꯀꯂꯤ ꯅꯪꯉꯣꯟꯗ ꯏꯜꯃꯤ ꯂꯗꯨꯟꯅꯤ ꯂꯥꯛꯄ, ꯁꯠ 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 ꯍꯦꯛꯇ ꯍꯥꯏꯕ ꯉꯝꯕ꯫ ꯁꯨꯕꯍꯥꯅꯜꯂꯥꯍ꯫ ꯑꯗꯨꯕꯨ ꯀꯔꯤ ꯀꯧꯏ? ꯏꯜꯃꯗ ꯀꯥꯃꯤꯜ ꯀꯧꯋꯦꯕ꯫ ꯁꯨꯕꯍꯥꯅꯜꯂꯥꯍ, ꯁꯨꯕꯍꯥꯅꯜꯂꯥꯍ꯫ ꯑꯗꯣ ꯅꯪꯉꯣꯟꯗ ꯍꯥꯏꯔꯤꯕ ꯄꯣꯠꯇꯨ ꯅꯪ ꯍꯥꯟꯅꯗꯤ ꯅꯪ ꯂꯥꯛꯑꯝꯃꯤ, ꯕꯌꯥꯠ ꯇꯧꯔꯕ ꯃꯇꯨꯡꯗꯒꯤꯗꯤ ꯅꯪ ꯀꯔꯤꯒꯨꯝꯕ ꯀ꯭ꯔꯣꯁꯤꯡ ꯑꯃꯐꯥꯎ ꯂꯩꯇ꯭ꯔꯦ ꯍꯥꯏꯔꯕꯅꯤ, ꯅꯪ ꯀꯥꯃꯤꯜ ꯑꯣꯏꯔꯦ ꯏꯜꯃꯗ ꯁꯤꯅꯤ꯫ ꯑꯃꯜꯗ ꯀꯥꯃꯤꯜ ꯑꯣꯏꯕꯒꯤ ꯗꯂꯤꯜꯗꯤ ꯀꯔꯤꯅꯣꯅ ꯍꯥꯏꯕ ꯀꯥꯟꯗ, ꯁꯣꯟꯅꯤꯡꯗ ꯁꯣꯟꯅꯤꯡꯗ ꯁꯣꯟꯕꯗꯣ ꯀꯥꯃꯤꯜ ꯅꯠꯇꯦꯕ꯫ ꯁꯣꯟꯅꯤꯡꯅ ꯁꯣꯟꯕꯗꯣ ꯀꯥꯃꯤꯜꯅꯦ꯫ ꯑꯗꯨꯅ ꯕꯌꯥꯠ ꯇꯧꯗ꯭ꯔꯤꯉꯩꯗ ꯑꯗꯨꯝ ꯁꯣꯟꯅꯤꯡꯅ ꯁꯣꯟꯅꯤꯡꯅ ꯁꯣꯜꯂꯝꯃꯦ ꯍꯥꯏꯌꯦꯕ꯫ ꯕꯌꯥꯠ ꯇꯧꯔ ꯃꯇꯨꯡꯗ ꯍꯧꯖꯤꯛ ꯁꯣꯟꯅꯤꯡꯅ ꯁꯣꯜꯂꯦ ꯍꯥꯏꯗꯅ ꯑꯗꯨꯅ ꯑꯃꯜꯗ ꯀꯥꯃꯤꯜ ꯑꯣꯏꯔꯦ꯫ ꯏꯈ꯭ꯂꯥꯁꯇ ꯅꯤꯌꯠꯇ ꯀꯥꯃꯤꯜ ꯑꯣꯏꯔꯦ ꯍꯥꯏꯕꯒꯤ ꯗꯂꯤꯜꯗꯤ ꯀꯔꯤꯅꯣ? ꯉꯁꯥꯏ ꯐꯇ꯭ꯋꯥ ꯄꯤꯕꯗ ꯕꯤꯆꯥꯔ ꯇꯧꯕꯗ ꯅꯪ ꯉꯁꯥꯏ ꯃꯤꯗꯣ ꯑꯆꯧ ꯑꯁꯥꯡ ꯂꯥꯏꯔꯕ ꯏꯅꯥꯛ ꯈꯨꯟꯕ ꯈꯥꯏꯔꯝꯃꯦꯕ ꯕꯥꯏꯠ ꯇꯧꯗ꯭ꯔꯤꯉꯩ ꯃꯃꯥꯡꯗ꯫ ꯍꯧꯖꯤꯛ ꯕꯥꯏꯠ ꯇꯧꯔ ꯃꯇꯨꯡꯗ ꯅꯪ ꯁꯤꯔꯐ ꯑꯜꯂꯥꯍ ꯈꯛꯅ ꯌꯥꯕꯤꯅꯕꯒꯤꯗꯃꯛꯇ ꯅꯪ ꯐꯇ꯭ꯋꯥ ꯄꯤꯌꯦꯕ꯫ ꯑꯗꯨꯅꯤ ꯅꯪ ꯏꯈ꯭ꯂꯥꯁꯇ ꯀꯥꯃꯤꯜ, ꯗꯤꯟꯗ ꯅꯪ ꯄꯨꯔꯥ ꯃꯨꯀꯝꯃꯜ ꯀꯥꯃꯤꯜ ꯑꯣꯏꯔꯦ꯫ ꯑꯗꯨꯗꯒꯤꯗꯤ ꯀꯨꯇꯨꯕꯨꯜ ꯑꯥꯂꯝꯅ ꯐꯥꯎꯔꯦ꯫ ꯁꯤꯗ ꯅꯨꯡꯁꯤꯠꯇ ꯄꯥꯏꯕ ꯉꯝꯕ, ꯃꯥꯡꯕ ꯉꯝꯕ, ꯑꯗꯨꯒꯨꯝꯕ ꯈꯨꯗꯥꯒꯤ ꯑꯆꯧꯕ ꯋꯥꯂꯤ ꯑꯣꯏꯈ꯭ꯔꯦ꯫ ꯚꯥꯏ ꯄꯜꯆ ꯏꯆꯤꯟ ꯏꯅꯥꯎ ꯁꯥꯕꯗꯤ ꯏꯃꯥ ꯏꯕꯦꯟ ꯁꯤꯗꯒꯤ ꯈꯪꯕ ꯉꯝꯃꯦ, ꯀꯥꯃꯤꯜ ꯃꯨꯔꯁꯤꯗ ꯍꯥꯏꯕꯁꯤ ꯀꯌꯥꯒꯤ ꯃꯇꯤꯛ ꯃꯊꯧ ꯇꯥꯏ ꯍꯥꯏꯕꯁꯤ꯫ ꯚꯥꯞ ꯇꯥꯔꯅꯤꯀꯣ? कामिल भाई, मुर्शिद हो तो कामिल हो, नाकिस मुर्शिद से काम नहीं चलेगा। मुर्शिद दो तरह के होते हैं। ꯃꯨꯔꯁꯤꯗꯁꯦ ꯃꯈꯜ ꯑꯅꯤ ꯊꯣꯛꯏ, ꯖꯃꯥꯅꯥꯗ ꯈꯪꯕꯤꯌꯣ꯫ ꯑꯃꯅ ꯀꯔꯤ? ꯗꯨꯅꯤꯌꯥꯗꯥꯔ ꯃꯨꯔꯁꯤꯗ꯫ ꯑꯃꯅ ꯀꯔꯤ? ꯗꯨꯅꯤꯌꯥ ꯋꯥꯂꯥ꯫ ꯑꯃꯅ ꯀꯔꯤ? ꯑꯜꯂꯥꯍ ꯋꯥꯂꯥ꯫ ꯃꯨꯔꯤꯗꯇꯤ ꯑꯅꯤꯃꯛꯀꯤ ꯂꯩꯒꯅꯤ꯫ ꯃꯨꯔꯤꯗꯇꯤ, ꯃꯨꯔꯁꯤꯗ, ꯄꯤꯔ ꯁꯥꯍꯕ ꯑꯅꯤꯃꯛꯁꯦ, ꯑꯅꯤꯃꯛꯀꯤ ꯃꯨꯔꯤꯗ ꯂꯩꯒꯅꯤ꯫ ꯈꯦꯠꯅꯕꯗꯤ ꯀꯔꯤꯅꯣ? जो पीर अल्लाह वाला हो, वो अपने मुरीदीन को अल्लाह से मिलाता है, और जो पीर और मुर्शिद दुनिया वाला हो, वो अपने मुरीदीन को दुनिया से मिलाता है। बेशक। ꯚꯥꯞ ꯇꯥꯔꯅꯤꯀꯣ? जो दुनिया वाला पीर ꯗꯣ, ꯑꯗꯨꯒꯤ ꯃꯨꯔꯤꯗꯤꯟꯁꯤꯡꯒꯤ ꯊꯃꯣꯏꯗ ꯗꯨꯅꯤꯌꯥ ꯈꯛ ꯂꯥꯛꯀꯅꯤ ꯚꯥꯏ, अल्लाह नहीं आएगा। बेशक। और जो पीर अल्लाह वाला हो, ꯃꯍꯥꯛꯀꯤ ꯃꯨꯔꯤꯗꯀꯤ ꯊꯃꯣꯏꯗ ꯑꯜꯂꯥꯍ ꯈꯛ ꯂꯥꯛꯀꯅꯤ, ꯗꯨꯅꯤꯌꯥ ꯂꯥꯛꯑꯣꯏ꯫ बेशक। ꯚꯥꯞ ꯇꯥꯔꯅꯤꯀꯣ? ꯃꯨꯔꯁꯤꯗ ꯀꯥꯃꯤꯜ ꯑꯣꯏꯕ ꯃꯊꯧ ꯇꯥꯏ꯫ ꯑꯆꯥ, ꯀꯥꯃꯤꯜ ꯃꯨꯔꯁꯤꯗꯁꯦ ꯈꯪꯅꯕꯒꯤ ꯀꯁꯣꯇꯤ ꯀꯔꯤ ꯂꯩ? لكل شيء حقيقة꯫ ꯑꯜꯂꯥꯍꯒꯤ ꯔꯁꯨꯜ ꯁꯜꯂꯜꯂꯥꯍꯨ ꯍꯖꯔꯠ ꯖꯩꯗ ꯕꯤꯟ ꯍꯥꯔꯤꯁꯥꯗ ꯍꯥꯏꯌꯦ, "كيف أصبحت اليوم يا حارث؟" ꯑꯣ ꯍꯥꯔꯤꯁ, ꯅꯪꯅ ꯉꯁꯤ ꯑꯌꯨꯛ ꯍꯧꯒꯠꯂꯛꯄꯁꯤꯗ ꯅꯪꯒꯤ ꯃꯅꯨꯡꯒꯤ ꯀꯔꯤ ꯐꯤꯕꯝꯅꯣ ꯁꯤꯅꯦ? ꯅꯪꯒꯤ ꯃꯅꯨꯡꯒꯤ ꯀꯔꯤ ꯐꯤꯕꯝꯅꯣ? ꯅꯪꯒꯤ ꯏꯃꯥꯟꯒꯤ ꯀꯔꯤ ꯀꯩꯐꯤꯌꯠꯅꯣ ꯍꯪꯉꯦ꯫ ꯇꯣ, ꯃꯥꯅ ꯄꯥꯎꯈꯨꯝ ꯄꯤ, "أصبحت اليوم مؤمنا يا رسول الله." ꯑꯩꯒꯤ ꯅꯨꯡꯒꯤ ꯐꯤꯕꯝꯁꯦ ꯉꯔꯥꯡ ꯑꯣꯏꯈꯤꯕ ꯐꯤꯕꯝꯗꯣ ꯍꯧꯖꯤꯛꯁꯨ ꯑꯗꯨꯝ ꯑꯣꯏ꯫ ꯑꯩ ꯃꯣꯃꯤꯟ ꯑꯣꯏꯅ ꯇꯨꯝꯈꯤꯕꯅꯤ, ꯌꯥ ꯔꯁꯨꯂꯜꯂꯥꯍ꯫ ꯅꯍꯥꯛꯀꯤ ꯊꯧꯖꯥꯜꯗꯒꯤ, ꯑꯜꯂꯥꯍꯒꯤ ꯊꯧꯖꯥꯜꯗꯒꯤ, ꯅꯍꯥꯛꯀꯤ ꯐꯩꯖ, ꯅꯍꯥꯛꯀꯤ ꯃꯉꯥꯜꯗꯒꯤ ꯍꯧꯖꯤꯛꯁꯨ ꯃꯣꯃꯤꯟ ꯑꯗꯨꯝ ꯑꯣꯏꯔꯤꯁꯤꯅꯦ꯫ ꯑꯜꯂꯥꯍꯒꯤ ꯅꯕꯤꯅ, "ꯅꯣ, ꯅꯣ, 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 ꯉꯥꯏꯈꯣ, ꯄꯉꯥꯡ ꯉꯥꯡꯅꯨ, ꯂꯩꯇꯣꯟ ꯁꯔꯨ ꯄꯟꯗꯦꯅ ꯄꯉꯥꯡ ꯉꯥꯡꯗꯨ ꯇꯧꯒꯅꯨ꯫ لكل شيء حقيقة." ꯄꯣꯠꯂꯝ ꯈꯨꯗꯤꯡꯃꯛꯀꯤ ꯗꯂꯤꯜ ꯂꯩꯒꯗꯕꯅꯤ꯫ وما حقيقة إيماني، ꯅꯪ ꯃꯨꯃꯤꯟ ꯍꯥꯏꯕꯒꯤ ꯗꯂꯤꯜ ꯄꯤꯌꯨ ꯍꯥꯏꯌꯦ꯫ ꯅꯠꯇ꯭ꯔꯥ? ꯑꯗꯨꯅ ꯁꯍꯥꯕꯤꯗꯅꯤ ꯍꯪꯉꯤꯁꯦ, ꯑꯩ ꯈꯨꯗꯛꯇ ꯀꯔꯤ ꯑꯣꯏꯒꯅꯤ? ꯁꯍꯥꯕꯤꯗꯅꯦꯕ ꯗꯥꯏꯔꯦꯛ ꯎꯅꯔꯤ, ꯐꯦꯁ ꯇꯨ ꯐꯦꯁ ꯔꯁꯨꯂꯨꯜꯂꯥꯍ ꯎꯔꯤꯅꯤ, ꯃꯥꯏ ꯃꯅꯥꯛꯇ ꯂꯩ, ꯃꯥꯏ ꯎꯔꯤꯅꯤ꯫ ꯁꯤ ꯑꯩꯅ ꯍꯪꯉꯤ꯫ ꯑꯗꯨꯅ ꯗꯂꯤꯜ, ꯑꯩꯒꯤ ꯃꯨꯔꯁꯤꯗꯁꯦ ꯀꯥꯃꯤꯜꯅꯤ, ꯀꯥꯃꯤꯜ ꯅꯠꯇꯦ ꯍꯥꯏꯕꯒꯤ ꯗꯂꯤꯜꯁꯦ, ꯁꯤ ꯃꯦꯟ ꯄꯣꯏꯟꯠꯅꯤ꯫ ꯃꯗꯨꯅ ꯃꯁꯤ ꯅꯣꯠ ꯇꯧꯕꯤꯔꯣ꯫ ꯀꯔꯝ ꯍꯥꯏꯅ ꯈꯪꯒꯅꯤ? ꯈꯪꯐꯝ ꯊꯣꯛꯇ꯭ꯔꯥ ꯍꯥꯏꯕ? ꯈꯪꯅꯤꯡꯗ꯭ꯔꯥ? ꯍꯥꯏꯔꯛꯑꯒꯦ꯫ ꯀꯥꯃꯤꯜ ꯃꯨꯔꯁꯤꯗꯀꯤ ꯑꯂꯥꯃꯠ, ꯀꯥꯃꯤꯜ ꯃꯨꯔꯁꯤꯗꯀꯤ ꯈꯨꯗꯝ꯫ ꯀꯨꯔꯥꯟ ꯄꯥꯛꯀꯤ ꯑꯥꯌꯠꯇ, أومن كان ميتا فأحييناه، बहुत से ज़िंदों को हमने, बहुत से मुर्दों को हमने ज़िंदा कर दिया। ꯑꯁꯤꯕ ꯀꯌꯥꯕꯨ ꯑꯩꯅ ꯍꯤꯡꯒꯠꯍꯟꯈꯤ꯫ ꯉꯁꯥꯏ ꯑꯩꯅ ꯍꯥꯏꯈꯤꯕꯗꯣ, ꯐꯤꯖꯤꯀꯦꯂꯤ ꯁꯤꯕꯗꯣ ꯅꯠꯇꯦ, ꯁ꯭ꯄꯤꯔꯤꯆꯨꯋꯦꯂꯤ ꯁꯤꯕꯗꯣ꯫ ꯚꯥꯞ ꯇꯥꯔꯅꯤꯀꯣ? ꯐꯤꯖꯤꯀꯦꯂꯤ ꯁꯤꯕꯗꯣ, ꯐꯤꯖꯤꯀꯦꯂꯤ ꯗꯦꯗ ꯑꯣꯏꯕꯗꯣ ꯑꯃꯨꯛ ꯍꯟꯅ ꯍꯤꯡꯉꯔꯣꯏꯗꯣ, ꯆꯠꯈ꯭ꯔꯦ꯫ ꯁ꯭ꯄꯤꯔꯤꯆꯨꯋꯦꯂꯤ, ꯔꯨꯍꯥꯅꯤ ꯃꯧꯠ, ꯃꯥꯒꯤ ꯔꯨꯍꯗꯨ ꯁꯤꯔꯒ ꯂꯩꯌꯦꯕ꯫ उस मुर्दे रूह को ज़िंदा कर दे, वो कामिल मुर्शिद है। ꯑꯁꯤꯕ ꯀꯜꯕꯗꯣ, ꯑꯁꯤꯕ ꯔꯨꯍꯗꯨꯕꯨ ꯍꯤꯡꯒꯠꯍꯟꯕ ꯉꯝꯕ꯫ ꯕꯩꯠ ꯇꯧꯔꯦ꯫ ꯇꯧꯔ ꯃꯇꯨꯡꯗ ꯃꯥꯒꯤ ꯁꯣꯍꯕꯠꯇ ꯉꯥꯏꯍꯥꯛꯇꯪ ꯑꯣꯏꯔꯁꯨ ꯐꯝꯍꯜꯂꯒ, आँख बंद कर दो, ꯅꯃꯤꯠ ꯎꯏꯁꯤꯜꯂꯨ, और ध्यान अल्लाह की तरफ। ꯌꯦꯡꯉꯨ, ꯅꯉꯣꯟꯗ ꯀꯔꯤ ꯐꯥꯎꯔꯛꯄꯅꯣ? ꯃꯗꯨꯗ ꯃꯍꯥꯛꯀꯤ ꯀꯜꯕꯁꯦ, ꯁꯤꯗꯨꯅ ꯂꯩꯔꯝꯃꯕ ꯀꯜꯕꯁꯦ ꯇꯤꯛ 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 ꯐꯪꯁꯟ ꯇꯧꯔꯛꯀꯅꯦꯕ꯫ ꯑꯗꯨꯒꯤ ꯏꯟꯖꯤꯟꯗꯣ ꯁ꯭ꯇꯥꯔꯠ ꯇꯧꯕ ꯉꯝꯕꯗꯣ ꯀꯥꯃꯤꯜ ꯃꯨꯔꯁꯤꯗ ꯀꯧꯋꯦ꯫ ꯁꯨꯕꯍꯥꯅꯜꯂꯥꯍ꯫ वो मुर्शिद अल्लाह से मिलाएगा उस बंदे को। ꯑꯗꯨꯒꯤ ꯃꯨꯔꯁꯤꯗꯇꯨꯅ ꯅꯈꯣꯏꯕꯨ ꯑꯜꯂꯥꯍꯒꯤ ꯃꯅꯥꯛꯇ ꯄꯨꯗꯨꯅ ꯆꯠꯀꯅꯦꯕ꯫ बेशक, बेशक। ꯁꯤꯒꯤ ꯀꯁꯣꯇꯤꯁꯦ, ꯁꯤꯒꯤ ꯑꯩꯈꯣꯏꯒꯤ ꯑꯂꯥꯃꯠꯁꯦ ꯑꯩꯈꯣꯏꯒꯤ ꯀꯥꯃꯤꯜ ꯃꯨꯔꯁꯤꯗ ꯑꯃꯒꯤ ꯑꯂꯥꯃꯠꯅꯦ꯫ ꯑꯗꯨ ꯇꯥꯔꯗꯤ ꯑꯩ ꯅꯪꯕꯨ ꯑꯜꯂꯥꯍꯒꯤ ꯃꯅꯥꯛꯇ ꯁꯨꯡꯁꯣꯏ ꯁꯣꯏꯗꯅ ꯄꯨꯔ ꯆꯠꯂꯅꯤ꯫ ꯑꯅꯤꯁꯨꯕ ꯄꯣꯏꯟꯠꯇ ꯑꯃꯨꯛ ꯂꯥꯛꯑꯒꯦ꯫ ꯑꯩ ꯉꯁꯥꯏ ꯍꯥꯏꯈꯤ, ꯏꯟꯁꯥꯟ ꯃꯤꯑꯣꯏꯕꯁꯦ ꯄꯣꯠꯂꯝ ꯑꯅꯤꯅ ꯁꯦꯝꯃꯤ, ꯖꯤꯁꯝ ꯍꯥꯏꯕ ꯑꯃ, ꯔꯨꯍ ꯍꯥꯏꯕ ꯑꯃ꯫ ꯂꯥꯏꯔꯤꯛꯀꯤ ꯂꯣꯟꯗꯥꯗ ꯑꯥꯂꯝ ꯑꯅꯤꯅꯤ ꯏꯟꯁꯥꯟꯁꯤ, ꯑꯥꯂꯃꯦ ꯑꯃ꯭ꯔ, ꯑꯥꯂꯃꯦ ꯈꯜꯛ꯫ ꯑꯩ ꯋꯥꯐꯝꯁꯤ ꯑꯔꯣꯟꯕꯁꯨꯅꯤ, ꯑꯄꯨꯟꯕꯁꯨꯅꯤ, ꯂꯣꯏꯅ ꯇꯥꯕ ꯌꯥꯏ, ꯃꯌꯥꯝ ꯀꯩꯁꯨ ꯈꯟꯕꯤꯒꯅꯨꯀꯣ꯫ ꯃꯥꯏꯛꯇꯅꯤ ꯆꯠꯂꯤꯁꯤ, ꯂꯣꯏꯅꯃꯛ ꯇꯥꯕ ꯌꯥꯏ, ꯂꯥꯏꯔꯤꯛꯀꯤ ꯋꯥꯔꯤ ꯉꯥꯛꯇꯅꯤ, ꯂꯥꯏꯔꯤꯛꯀꯤ ꯈꯤꯂꯥꯐꯇ ꯋꯥ ꯑꯃ ꯑꯩ ꯉꯥꯡꯉꯤ꯫ ꯏꯟꯁꯥꯟ ꯃꯤꯑꯣꯏꯕꯒꯤ ꯍꯛꯆꯥꯡꯁꯤꯗꯅꯦ, ꯀꯣꯛꯇꯒꯤ ꯇꯣꯟꯕꯁꯨ ꯑꯥꯂꯝ ꯑꯅꯤꯅꯤ꯫ ꯑꯃꯅ ꯑꯥꯂꯃꯦ ꯑꯃ꯭ꯔ, ꯑꯃꯅ ꯑꯥꯂꯃꯦ ꯈꯜꯛ꯫ ꯑꯥꯂꯃꯦ ꯑꯃꯔꯗ ꯄꯣꯠꯂꯝ ꯃꯉꯥ ꯂꯥꯛꯀꯅꯤ꯫ ꯑꯥꯂꯃꯦ ꯑꯃꯔꯗ ꯄꯣꯠꯂꯝ ꯀꯌꯥ ꯂꯥꯛꯀꯅꯤ? ꯃꯉꯥ꯫ ꯄꯣꯠꯂꯝ ꯃꯉꯥ ꯂꯥꯛꯀꯅꯤ꯫ ꯀꯜꯕ, ꯔꯨꯍ, ꯁꯤꯔ, ꯈꯐꯤ, ꯑꯈꯐꯥ꯫ ꯁꯤ ꯄꯣꯠꯂꯝ ꯃꯉꯥ ꯂꯥꯛꯀꯗꯕꯅꯤ꯫ ꯁꯤ ꯑꯥꯂꯃꯦ ꯑꯃꯔꯅꯤ꯫ ꯑꯥꯂꯃꯦ ꯑꯃꯔꯗꯤ ꯀꯗꯥꯏꯕꯨ ꯀꯧꯏ? ꯑꯃꯔꯦ ꯀꯨꯟꯅ ꯄꯩꯗꯥ ꯇꯧꯈꯤꯕ꯫ فإذا أراد الله شيئا أن يقول له كن فيكون. ꯑꯜꯂꯥꯍꯅ ꯀꯔꯤꯒꯨꯝꯕ ꯄꯣꯠ ꯑꯃ ꯑꯣꯏꯍꯜꯂꯒꯦ, ꯊꯕꯛ ꯑꯃ ꯑꯣꯏꯍꯜꯂꯒꯦꯅ ꯍꯥꯏꯕ ꯇꯥꯔꯒꯗꯤ ꯀꯨꯟ ꯈꯛꯇ ꯍꯥꯏꯌꯦꯕ꯫ ꯍꯥꯏꯕꯒ ꯀꯨꯟꯒꯤ ꯀꯥꯐꯀ ꯅꯨꯟꯒ ꯑꯅꯤꯁꯤꯗ ꯅꯪꯅꯔꯤꯗꯣ, ꯑꯗꯨꯗꯩ ꯍꯦꯟꯅ ꯊꯨꯅ ꯍꯥꯏꯔꯤꯕ ꯄꯣꯠꯇꯨ ꯋꯨꯖꯨꯗꯇ ꯂꯥꯛꯑꯦ꯫ ꯇꯣ ꯑꯃꯔꯦ ꯀꯨꯟꯗ ꯄꯨꯂꯞ ꯀꯝꯄ꯭ꯂꯤꯠꯂꯤ ꯑꯜꯂꯥꯍ ꯄꯥꯛꯅ ꯊꯥꯈꯤꯕ ꯄꯣꯠꯁꯦ ꯑꯩꯈꯣꯏꯒꯤ ꯖꯤꯁꯝꯁꯤꯗ ꯄꯣꯠꯂꯝ ꯃꯉꯥ ꯊꯥꯏꯌꯦꯕ꯫ ꯁꯤꯕꯨ ꯑꯥꯂꯃꯦ ꯑꯃꯔ ꯀꯧꯋꯦ꯫ ꯑꯃ ꯄꯣꯠꯂꯝ ꯑꯅꯤ ꯑꯃꯅ ꯀꯣꯟꯅ ꯍꯥꯞꯄꯛꯄꯅꯤ꯫ ꯑꯃꯅ ꯀꯥꯂꯤꯕ, ꯑꯩꯈꯣꯏꯒꯤ ꯍꯛꯆꯥꯡꯁꯤ ꯇꯠꯇꯨ ꯃꯔꯤꯅ ꯁꯦꯝꯕ, ꯑꯥꯏꯇꯝ ꯃꯔꯤꯅ ꯁꯦꯝꯕ, ꯃꯩꯅ, ꯏꯁꯤꯡꯅ, ꯅꯨꯡꯁꯤꯠꯅ, ꯂꯩꯕꯥꯛꯅ꯫ ꯁꯤ ꯑꯃ ꯄꯨꯟꯁꯤꯜꯂꯒ, ꯑꯃꯅ ꯑꯩꯒꯤ ꯅꯐꯁ, ꯁꯤ ꯄꯣꯠꯂꯝ ꯑꯅꯤꯁꯤꯅ ꯑꯥꯂꯃꯦ ꯈꯜꯛꯅꯤ, ꯀꯣꯟꯅ ꯄꯤꯔꯛꯄꯅꯤ꯫ ꯌꯨꯝ ꯑꯃ ꯁꯥꯔꯒꯗꯤ ꯃꯀꯥꯟ ꯍꯥꯏ, ꯑꯗꯨꯒ ꯌꯨꯝꯗꯨꯒꯤ ꯃꯅꯨꯡꯗ ꯂꯩꯒꯗꯕꯗꯨꯅ ꯃꯀꯤ ꯍꯥꯏ꯫ ꯃꯀꯥꯟ ꯂꯩꯔꯗꯤ ꯃꯀꯤ ꯂꯩꯒꯗꯕ ꯅꯠꯇ꯭ꯔꯣ? ꯌꯨꯝ ꯁꯥꯔꯗꯤ ꯃꯅꯨꯡꯗ ꯃꯤ ꯈꯔ ꯂꯩꯒꯗꯕ ꯅꯠꯇ꯭ꯔꯣ? ꯑꯗꯨꯃꯥꯏꯅ ꯇꯧꯗꯅ ꯑꯜꯂꯥꯍ ꯔꯕꯨꯜ ꯏꯖꯠꯅ ꯌꯨꯝꯅꯦꯕ ꯁꯥꯔꯤꯁꯤ꯫ ꯁꯤ ꯀꯔꯤꯅꯣ? ꯍꯛꯆꯥꯡ ꯄꯣꯂꯥꯡꯒꯤ ꯌꯨꯝꯅꯦ꯫ ꯑꯆꯥ, ꯑꯗꯨꯒꯤ ꯃꯅꯨꯡꯗ ꯃꯀꯤꯅ ꯀꯅꯥ ꯑꯣꯏꯔꯤꯕ? ꯍꯧꯖꯤꯛꯀꯤ ꯍꯥꯏꯔꯤꯕ ꯄꯣꯠꯂꯝꯁꯤꯡꯁꯤ, ꯃꯣꯏ ꯃꯉꯥꯁꯤ꯫ ꯃꯣꯏ ꯃꯉꯥꯁꯤ ꯑꯃꯗꯒꯤ ꯈꯥꯏꯗꯣꯛꯄꯅꯤ, ꯑꯃꯗꯒꯤ ꯗꯤꯚꯥꯏꯠ ꯇꯧꯕꯅꯤ꯫ ꯑꯃꯗꯨꯒꯤ ꯃꯃꯤꯡꯅꯤ ꯌꯁꯑꯂꯨꯅꯀ ꯑꯅꯤꯔ ꯔꯨꯍ꯫ ꯔꯨꯍ ꯍꯥꯏꯔꯤꯕ ꯄꯣꯠꯁꯛꯇꯣ ꯑꯗꯨꯒꯤ ꯃꯨꯑꯥꯋꯤꯟ, ꯃꯗꯗꯒꯥꯔ, ꯃꯈꯣꯏꯒꯤ ꯃꯇꯦꯡ ꯄꯥꯡꯅꯕ ꯍꯦꯜꯄꯔ ꯃꯔꯤ ꯑꯃ ꯍꯥꯞꯄꯅꯦꯕ꯫ ꯀꯔꯝ ꯀꯔꯝꯕ? ꯀꯜꯕꯅꯦ, ꯁꯤꯔꯅꯦ, ꯈꯐꯤꯅꯦ, ꯑꯈꯐꯥꯅꯦ꯫ ꯁꯤꯒꯤ ꯃꯉꯥꯁꯦ, ꯁꯤꯒꯤ ꯃꯔꯤꯁꯦ, ꯁꯤꯁꯤꯅ ꯃꯍꯥꯛꯀꯤ ꯃꯨꯑꯥꯋꯤꯟ ꯑꯣꯏꯕ ꯔꯨꯍꯒꯤ ꯃꯇꯦꯡ ꯄꯥꯡꯅꯕꯗꯨꯅꯤ꯫ ꯑꯗꯨꯒ ꯁꯤꯗ ꯑꯜꯂꯥꯍ ꯔꯕꯨꯜ ꯏꯖꯠꯅ ꯊꯝꯕ ꯑꯩꯈꯣꯏꯒꯤ ꯃꯅꯨꯡꯗ꯫ ꯍꯗꯤꯁ ꯁꯔꯤꯐꯇ ꯂꯥꯛꯄ ꯋꯥꯅꯤ ꯁꯤ꯫ ꯅꯪꯒꯤ ꯅꯁꯥꯁꯦ ꯖꯃꯤꯟꯒꯤ ꯈꯖꯥꯅꯥꯒꯨꯝꯕꯅꯦ ꯍꯥꯏꯌꯦꯕ꯫ ꯖꯃꯤꯟꯁꯦ ꯇꯧꯊꯣꯛꯄ ꯃꯇꯝꯗ ꯀꯩꯅꯣ, ꯁꯅꯥ ꯐꯪꯉꯤꯗꯣ, ꯂꯨꯄꯥ ꯐꯪꯉꯤꯗꯣ, ꯄꯦꯇ꯭ꯔꯣꯜ ꯐꯪꯉꯤꯗꯣ, ꯐꯪꯗ꯭ꯔꯣ? ꯑꯆꯥ, ꯇꯧꯗ꯭ꯔꯗꯤ, ꯊꯤꯗ꯭ꯔꯗꯤ, ꯃꯦꯆꯤꯟ ꯊꯥꯖꯤꯟꯗ꯭ꯔꯗꯤ ꯐꯪꯕ꯭ꯔꯥ? ꯑꯝꯇ ꯐꯪꯗꯦꯕ꯫ ꯇꯣ ꯐꯪꯉꯤ꯫ ꯑꯗꯨꯝ ꯇꯧꯗꯅ ꯅꯍꯥꯛꯀꯤ ꯅꯁꯥꯗꯨꯗ ꯑꯩꯅ ꯈꯖꯥꯅꯥ ꯀꯌꯥ ꯍꯥꯞꯈ꯭ꯔꯕꯅꯤ꯫ وفي أنفسكم أفلا تبصرون. ꯅꯪ ꯇꯂꯥꯁ ꯇꯧ, ꯊꯤꯌꯨ, ꯑꯗꯨꯒ ꯐꯪꯒꯅꯤ ꯍꯥꯏꯕꯅꯦ꯫ ꯑꯆꯥ ꯃꯦꯔꯦ ꯚꯥꯏ, ꯍꯧꯖꯤꯛ ꯍꯧꯖꯤꯛ ꯑꯩꯒꯤ ꯍꯛꯆꯥꯡꯒꯤ ꯍꯥꯏꯔꯤꯕ ꯄꯣꯠꯁꯛꯁꯤꯡꯁꯦ ꯀꯔꯤ ꯄꯣꯠꯅ ꯐꯪꯁꯟ ꯑꯣꯏꯒꯅꯤ? ꯀꯔꯤ ꯄꯣꯠꯅ ꯐꯪꯁꯟ ꯑꯣꯏꯒꯅꯤ? ꯍꯛꯆꯥꯡꯁꯤ, ꯁꯤꯒꯤ ꯋꯨꯖꯨꯗꯁꯤ, ꯁꯤꯒꯤꯗꯃꯛꯇꯗꯤ ꯑꯩꯈꯣꯏ ꯀꯣꯛ ꯆꯤꯛꯄꯒ ꯒꯨꯂꯤ ꯆꯥꯔꯒ ꯐꯔꯤꯑꯕ, ꯍꯤꯗꯥꯛ ꯆꯥꯔꯤꯑꯕ, ꯅꯠꯇ꯭ꯔꯅꯦ? ꯇꯣ ꯍꯤꯗꯥꯛ ꯍꯥꯟꯅ ꯆꯪꯒꯅꯤ, ꯑꯗꯨꯒ ꯑꯅꯥꯕ ꯀꯣꯟꯅ ꯊꯣꯛꯀꯅꯦꯕ꯫ ꯅꯥꯗꯕ ꯃꯤꯅ ꯀꯩꯁꯨ ꯍꯤꯗꯥꯛ ꯆꯥꯗꯕꯅꯦꯕ꯫ ꯁꯨꯛꯅꯥ ꯅꯥꯗꯕ ꯃꯤꯗꯨ ꯗꯥꯛꯇꯔ ꯃꯅꯥꯛ ꯆꯠꯇꯕꯅꯤ, ꯃꯦꯗꯤꯀꯦꯜꯗ ꯍꯤꯗꯥꯛ ꯂꯧꯗꯕꯅꯦꯕ꯫ ꯑꯅꯥꯕꯅ ꯍꯤꯗꯥꯛ ꯂꯧꯒꯅꯤ, ꯍꯤꯗꯥꯛ ꯍꯥꯟꯅ ꯆꯪꯒꯅꯤ, ꯑꯅꯥꯕ ꯀꯣꯟꯅ ꯊꯣꯛꯀꯅꯤ꯫ ꯁꯨꯃꯥꯏꯅ ꯇꯧꯗꯅ ꯍꯧꯖꯤꯛꯀꯤ ꯍꯥꯏꯔꯤꯕ ꯑꯩꯒꯤ ꯔꯨꯍꯁꯤꯡꯁꯦ, ꯍꯧꯖꯤꯛ ꯑꯥꯏꯇꯝ ꯃꯉꯥ ꯍꯧꯖꯤꯛ ꯇꯥꯛꯈꯤꯕꯗꯣ, ꯍꯥꯏꯈꯤꯕꯗꯣ, ꯁꯤꯒꯤ ꯃꯌꯥꯝꯁꯦ ꯄꯜꯂꯛꯄꯗꯒꯤ, ꯄꯨꯝꯃꯛꯄꯗꯒꯤ, ꯃꯉꯣꯟꯗ ꯍꯤꯗꯥꯛ ꯄꯤꯗꯕꯗꯒꯤ, ꯃꯉꯣꯟꯗ ꯃꯆꯤꯟꯖꯥꯛ ꯄꯤꯗꯕꯗꯒꯤ, ꯃꯥ ꯁꯣꯜꯂꯛꯄꯗꯒꯤ ꯄꯣꯠ ꯑꯃ ꯀꯟꯈꯠꯂꯛꯑꯦ꯫ ꯑꯩꯈꯣꯏꯒꯤ ꯃꯅꯨꯡꯗ ꯄꯣꯠ ꯑꯃ, ꯍꯥꯏꯔꯤꯕ ꯃꯈꯣꯏ ꯃꯉꯥꯁꯦ ꯍꯦꯛ ꯃꯄꯥꯡꯒꯜ ꯋꯤꯛ ꯍꯦꯛ ꯑꯣꯏꯈ꯭ꯔꯕ, ꯄꯣꯠ ꯑꯃꯁꯦ ꯄꯥꯋꯔꯐꯨꯜ ꯑꯣꯏꯈ꯭ꯔꯅꯦꯕ꯫ ꯀꯔꯤ ꯄꯣꯠꯅꯣ? ꯅꯐꯁ꯫ ꯅꯐꯁ ꯍꯥꯏꯔꯤꯕ ꯄꯣꯠꯁꯛꯁꯦ ꯃꯥ ꯄꯥꯋꯔꯐꯨꯜ ꯑꯣꯏꯈ꯭ꯔꯅꯦꯕ꯫ ꯍꯨꯏ ꯑꯃꯨꯕꯒꯤ ꯁꯛꯇꯝ ꯂꯧꯈ꯭ꯔꯅꯦꯕ ꯃꯥꯁꯦ꯫ ꯑꯣꯔ ꯀꯌꯥ ꯆꯨꯝꯅ ꯃꯨꯗꯕ ꯉꯥꯎꯁꯨ ꯉꯥꯎꯕ, ꯍꯨꯏ ꯑꯉꯥꯎꯕ ꯑꯎ ꯑꯎ ꯆꯤꯛꯄꯗꯣ ꯑꯗꯨꯒꯤ ꯁꯛꯇꯝ ꯂꯧꯈ꯭ꯔꯅꯦꯕ꯫ ꯑꯗꯨꯒꯤ ꯅꯐꯁ ꯑꯗꯨꯗ ꯄꯥꯋꯔ ꯍꯦꯛ ꯂꯥꯛꯈꯤꯕꯗꯒꯤꯗꯤ ꯇꯧꯅꯤꯡ ꯇꯧꯅꯤꯡꯕ ꯇꯧꯔꯛꯑꯅꯦꯕ꯫ ꯃꯟ ꯆꯥꯍꯤ ꯖꯤꯟꯗꯒꯤ ꯃꯍꯥꯛ ꯇꯧꯔꯛꯑꯅꯦꯕ꯫ ꯍꯔꯥꯝ ꯆꯥꯕꯗ ꯀꯤꯔꯛꯑꯔꯣꯏ, ꯃꯤꯒꯤ ꯃꯃꯥꯟ ꯃꯨꯟꯕꯗ ꯀꯤꯔꯛꯑꯔꯣꯏ, ꯃꯤ ꯍꯥꯠꯄꯗ ꯀꯤꯔꯛꯑꯔꯣꯏ꯫ ꯑꯣꯔ ꯃꯤꯒꯤ ꯆꯤꯔꯣꯟ ꯆꯠꯄꯗ ꯅꯨꯡꯉꯥꯏꯕ ꯐꯥꯎꯒꯅꯦꯕ꯫ ꯃꯤꯉꯣꯟꯗ ꯑꯋꯥꯕ ꯄꯤꯔꯒ ꯃꯉꯣꯟꯗ ꯍꯔꯥꯎꯖꯕ ꯐꯥꯎꯒꯅꯦꯕ꯫ ꯁꯤꯒꯤ ꯅꯐꯁꯁꯤꯗ ꯄꯥꯋꯔ ꯂꯥꯛꯑꯅꯦꯕ꯫ ꯅꯐꯁꯇ ꯄꯥꯋꯔ ꯀꯗꯥꯏꯗꯒꯤ ꯂꯥꯛꯀꯅꯤ? ꯍꯥꯏꯔꯤꯕ ꯍꯧꯖꯤꯛꯀꯤ ꯔꯨꯍ ꯃꯌꯥꯝꯗꯨ ꯋꯤꯛ ꯑꯣꯏꯔꯛꯄꯗꯒꯤ꯫ ꯑꯩꯈꯣꯏꯒꯤ ꯃꯤꯑꯣꯏꯕꯁꯤꯗ ꯉꯁꯥꯏꯒꯤ ꯑꯩꯅ ꯍꯥꯏꯈ꯭ꯔꯤꯕ ꯗꯤꯜ ꯍꯥꯏꯔꯤꯕ ꯄꯣꯠꯁꯛꯁꯦ, ꯁꯤꯒꯤ ꯃꯇꯥꯡꯗ ꯑꯩꯅ ꯍꯗꯤꯁ ꯑꯃ ꯁꯣꯟꯈꯤ꯫ "ꯏꯟꯅ ꯐꯤꯜ ꯖꯁꯗꯤ ꯂ ꯃꯨꯗꯒꯥ"꯫ ꯑꯜꯂꯥꯍꯒꯤ ꯔꯁꯨꯜꯅ ꯍꯥꯏꯔꯝꯃꯤ, ꯇꯁꯦꯡꯕꯃꯛ ꯏꯟꯁꯥꯟ ꯃꯤꯑꯣꯏꯕꯒꯤ ꯃꯅꯨꯡꯗ ꯁꯥꯗꯨꯝ ꯑꯃ ꯌꯥꯎꯔꯤ꯫ ꯍꯥꯏꯔꯤꯕ ꯁꯥꯗꯨꯝ ꯑꯁꯦ, "ꯏꯟ ꯁꯂꯨꯍꯠ ꯁꯂꯨꯍꯜ ꯖꯁꯗꯨ ꯀꯨꯜꯂꯨ", ꯁꯤ ꯍꯦꯛ ꯄꯥꯋꯔꯐꯨꯜ ꯑꯣꯏꯔꯕ, ꯁꯤ ꯍꯦꯛ ꯐꯪꯁꯟ ꯇꯧꯔꯕ, ꯁꯤ ꯍꯦꯛ ꯐꯔꯕ, ꯁꯤꯗꯅ ꯇꯣꯟꯕ ꯐꯒꯅꯤ ꯃꯤꯁꯤ꯫ "ꯋꯥ ꯏꯟ ꯐꯁꯗꯠ ꯐꯁꯗꯜ ꯖꯁꯗꯨ ꯀꯨꯜꯂꯨ", ꯀꯔꯤꯒꯨꯝꯕ ꯁꯤꯒꯤ ꯁꯥꯗꯨꯝꯁꯤꯅ ꯍꯦꯛ ꯐꯠꯂꯛꯇ꯭ꯔꯕ, ꯍꯦꯛ ꯋꯤꯛ ꯑꯣꯏꯔꯛꯑꯕ, ꯑꯗꯨ ꯇꯥꯔꯗꯤ ꯀꯣꯛꯇꯩꯅ ꯇꯣꯟꯕꯁꯦ ꯑꯃꯠꯇ ꯐꯔꯔꯣꯏ꯫ ꯑꯜꯂꯥꯍ ꯅꯕꯤꯅ ꯍꯥꯏꯔꯝꯃꯤ ꯁꯍꯥꯕꯥꯁꯤꯡꯗ, "ꯑꯂꯥ, ꯃꯨꯟꯅ ꯇꯥꯎ, ꯋꯥꯍꯤꯌꯜ ꯀꯜꯕ", ꯍꯥꯏꯔꯤꯕ ꯁꯥꯗꯨꯝꯗꯨꯗꯤ ꯀꯜꯕꯅꯤ ꯍꯥꯏ꯫ ꯑꯗꯨꯅ ꯁꯤꯒꯤ ꯀꯜꯕ ꯊꯥꯔꯤꯕꯁꯦ, ꯁꯤꯗ ꯑꯜꯂꯥꯍ ꯔꯕꯨꯜ ꯏꯖꯠꯅ ꯍꯧꯖꯤꯛ ꯐꯪꯁꯟ ꯇꯧꯍꯜꯂꯒ ꯑꯩꯈꯣꯏꯗ ꯕ꯭ꯂꯗ ꯁꯄ꯭ꯂꯥꯏ ꯇꯧꯍꯜꯂꯤꯁꯦ, ꯃꯥꯒꯤ ꯚꯣꯜꯁꯦ ꯃꯔꯤ ꯌꯥꯎꯔꯤꯕ, ꯄꯥꯏꯞ ꯃꯔꯤ ꯌꯥꯎꯔꯤꯕ꯫ ꯁꯤꯗꯩꯁꯤꯗ ꯁꯥꯁꯦ ꯂꯦꯡꯕ ꯀꯥꯟꯗ ꯍꯌꯦꯡ ꯂꯧꯊꯣꯛꯑꯒ ꯌꯦꯡꯉꯣꯕ, ꯃꯌꯨꯝꯗ ꯃꯆꯥꯗꯣ ꯄꯥꯏꯞ ꯃꯔꯤ ꯌꯥꯎꯕꯅꯦꯕ꯫ ꯄꯥꯏꯞ ꯑꯅꯤ ꯑꯃꯅ ꯀꯔꯤ ꯇꯧꯔꯤꯅꯣ ꯍꯥꯏ ꯀꯥꯟꯗ, ꯑꯩꯈꯣꯏꯅ ꯆꯥꯔꯤꯕ ꯊꯛꯏꯕ ꯒꯤꯖꯥ ꯃꯌꯥꯝꯁꯦ, ꯃꯁꯤꯁꯤ ꯁꯤꯗꯒꯤ ꯐꯪꯉꯛꯏꯕ ꯑꯦꯅꯔꯖꯤ ꯈꯔ ꯁꯤꯗꯒꯤ ꯕ꯭ꯂꯗꯀꯤ ꯀꯔꯤꯒꯨꯝꯕ ꯄꯣꯠꯁꯛ ꯈꯔ ꯑꯣꯜꯂꯒ ꯃꯉꯣꯟꯗ ꯆꯪꯉꯦꯕ꯫ ꯑꯟꯄ꯭ꯌꯨꯔꯤꯐꯥꯏ ꯕ꯭ꯂꯗ ꯆꯪꯒꯅꯦꯕ ꯃꯉꯣꯟꯗ꯫ ꯑꯗꯨꯒ ꯑꯅꯤ ꯑꯃ ꯇꯣꯉꯥꯟꯅ ꯌꯥꯎꯔꯤꯁꯦ, ꯁꯤꯅ ꯄ꯭ꯌꯨꯔꯤꯐꯥꯏ ꯑꯣꯏꯕ, ꯔꯤꯐꯥꯏꯟ ꯇꯧꯔꯕ, ꯆꯥꯝꯊꯣꯛꯑꯕ꯫ ꯄꯦꯇ꯭ꯔꯣꯜ ꯊꯣꯛꯑꯦꯅ ꯍꯦꯛꯇ ꯍꯔꯥꯎꯕ ꯌꯥꯔꯣꯏꯕ꯫ ꯏꯔꯥꯛꯇ ꯏꯔꯥꯟꯗ ꯄꯦꯇ꯭ꯔꯣꯜ ꯊꯣꯛꯇ꯭ꯔꯣ? ꯁꯥꯎꯗꯤ ꯑꯔꯦꯕꯤꯌꯥꯗ ꯄꯦꯇ꯭ꯔꯣꯜ ꯊꯣꯛꯇ꯭ꯔꯦꯕ? ꯊꯣꯛꯑꯦꯕ꯫ ꯇꯣ ꯄꯦꯇ꯭ꯔꯣꯜ ꯃꯈꯣꯏꯗꯒꯤ ꯊꯣꯛꯏ, ꯄꯩꯁꯥꯅ ꯑꯃꯦꯔꯤꯀꯥꯅ ꯇꯥꯜꯂꯤ꯫ ꯀꯔꯤꯒꯤꯅꯣ? ꯃꯈꯣꯏꯗ ꯔꯤꯐꯥꯏꯟ ꯇꯧꯅꯅꯕꯒꯤ ꯃꯦꯁꯤꯟ ꯂꯩꯇꯦꯕ꯫ ꯑꯗꯨꯝ ꯊꯣꯛꯄꯩ ꯋꯥꯅꯦ, ꯁꯤꯖꯤꯟꯅꯕ ꯌꯥꯗꯦꯕ꯫ ꯑꯗꯨ ꯀꯔꯤꯅ ꯑꯃꯦꯔꯤꯀꯥꯅ ꯈꯨꯠꯂꯥꯏ ꯄꯤꯔꯅꯤ, ꯑꯗꯨꯗꯨꯒ ꯔꯤꯐꯥꯏꯟ ꯇꯧꯔꯅꯤ, ꯑꯗꯨꯅ ꯄꯩꯁꯥ ꯃꯌꯥꯝꯗꯣ ꯁꯔꯨꯛ ꯑꯍꯨꯝ ꯊꯣꯛꯄꯒꯤ ꯁꯔꯨꯛ ꯑꯃ ꯁꯥꯎꯗꯤ ꯒꯣꯔꯃꯦꯟꯅ ꯐꯪꯕ, ꯑꯅꯤꯅ ꯃꯈꯣꯏꯅ ꯐꯪꯕꯅꯦ꯫ ꯅꯠꯇ꯭ꯔꯥ? ꯑꯗꯨꯝ ꯇꯧꯗꯅ ꯉꯁꯥꯏꯒꯤ ꯏꯁꯦ, ꯍꯥꯏꯔꯤꯕ ꯆꯥꯈ꯭ꯔꯤꯕ ꯊꯛꯈ꯭ꯔꯤꯕ ꯒꯤꯖꯥ ꯃꯌꯥꯝꯁꯤꯗꯒꯤ ꯄꯣꯛꯏꯕ ꯑꯦꯅꯔꯖꯤꯗꯨꯅ ꯑꯁꯦꯡꯕ ꯏ ꯍꯦꯛꯇ ꯑꯣꯟꯗꯦꯕ꯫ ꯑꯗꯨꯒꯤꯗꯃꯛꯇ ꯄꯥꯏꯞ ꯑꯅꯤ ꯑꯃ ꯊꯝꯃꯤꯕ꯫ ꯑꯗꯨꯒꯤ ꯄꯥꯏꯞ ꯑꯅꯤꯗꯨꯗꯒꯤ ꯏ ꯑꯁꯦꯡꯕ ꯑꯣꯜꯂꯒ ꯃꯅꯨꯡꯗ ꯆꯪꯉꯦ꯫ ꯇꯣ ꯍꯥꯏꯔꯤꯕ ꯃꯅꯨꯡꯁꯤꯗ ꯆꯪꯉ ꯃꯇꯨꯡꯁꯤꯗ ꯑꯩꯈꯣꯏꯒꯤ ꯀꯜꯕꯁꯤꯒꯤ ꯊꯕꯥꯛꯁꯤꯗ ꯑꯩꯈꯣꯏꯅ ꯃꯤꯍꯨꯟ ꯃꯤꯍꯨꯟ ꯍꯥꯏꯅ ꯍꯥꯏꯅꯕ꯭ꯔꯥ? ꯍꯥꯏꯔꯤꯕ ꯃꯤꯍꯨꯟꯁꯦ ꯇꯤꯛ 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 ꯑꯅ ꯑꯗꯨꯝ ꯇꯧ ꯂꯩꯕꯅꯦꯕ꯫ ꯇꯨꯝꯃꯁꯨ ꯑꯗꯨꯝ ꯆꯣꯡꯒꯅꯤ, ꯆꯥꯔꯁꯨ ꯆꯣꯡꯒꯅꯤ, ꯆꯠꯂꯁꯨ ꯆꯣꯡꯒꯅꯤ, ꯑꯗꯨꯝ ꯄꯨꯡ ꯀꯣꯏꯕ ꯁꯤ ꯍꯦꯛ ꯆꯣꯡꯕ ꯂꯦꯞꯄꯗꯅꯤ ꯗꯥꯏ ꯁꯤꯗꯧꯔꯤꯁꯤ꯫ ꯇꯣ ꯁꯤꯒꯤ ꯇꯤꯛ ꯇꯤꯛꯁꯤꯅ ꯇꯧꯔꯤꯁꯤ ꯀꯔꯤꯅꯣ? ꯃꯦꯗꯤꯀꯦꯜ ꯁꯥꯏꯟꯁꯅ ꯍꯧꯖꯤꯛ ꯔꯤꯁꯔꯆ ꯇꯧꯕ ꯀꯥꯟꯗ ꯐꯪꯉꯦ, ꯍꯥꯏꯔꯤꯕ ꯃꯥꯏ ꯃꯊꯧ ꯑꯃ ꯇꯧꯔꯤ, ꯃꯊꯧ ꯑꯃ ꯁꯨꯔꯤꯑꯕ ꯃꯅꯨꯡꯗ꯫ ꯀꯔꯤ ꯇꯧꯔꯤꯒꯦ ꯍꯥꯏ ꯀꯥꯟꯗ ꯏꯁꯦ ꯃꯅꯨꯡꯗ ꯊꯥꯖꯤꯜꯂꯤꯅꯦꯕ, ꯇꯤꯛ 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 ꯍꯥꯏꯅ꯫ ꯍꯥꯏꯔꯤꯕ ꯍꯧꯖꯤꯛꯀꯤ ꯇꯤꯛ ꯇꯤꯛꯁꯦ ꯏꯁꯤꯡꯒ ꯏꯁꯤꯡꯒ ꯊꯣꯝꯖꯤꯟꯅꯔꯗꯤ ꯀꯔꯤ ꯑꯣꯜꯂꯤ? ꯀꯔꯦꯟ ꯑꯣꯟꯗ꯭ꯔꯣ? ꯏꯁꯤꯡꯒ ꯏꯁꯤꯡꯒ ꯊꯣꯝꯖꯤꯟꯅꯔ ꯀꯔꯦꯟ ꯑꯣꯟꯕꯅꯦ꯫ ꯑꯆꯥ, ꯌꯣꯠꯀ ꯌꯣꯠꯀ, ꯅꯨꯡꯒ ꯅꯨꯡꯒ ꯇꯛꯈꯥꯏꯅꯔꯗꯤ, ꯊꯣꯝꯖꯤꯟꯅꯔꯗꯤ ꯀꯔꯤ ꯑꯣꯜꯂꯤ? ꯃꯩ꯫ ꯆꯤꯡꯒꯥꯔꯤ ꯃꯩ ꯑꯣꯟꯗ꯭ꯔꯣ? ꯑꯆꯥ, ꯀꯨꯔꯥꯟ ꯄꯥꯛꯀꯤ ꯃꯅꯨꯡꯗ ꯌꯥꯎꯔꯤꯁꯦ ꯑꯥꯌꯠ ꯉꯥꯛꯇ ꯅꯠꯇ꯭ꯔꯣ? ꯃꯥꯅꯤ꯫ ꯑꯆꯥ, ꯀꯨꯔꯥꯟ ꯄꯥꯛꯁꯤ ꯃꯌꯥꯝ ꯑꯃ ꯑꯩꯈꯣꯏꯒꯤ ꯖꯥꯁꯨꯁ ꯃꯌꯥꯝ ꯑꯃ, ꯌꯍꯨꯗꯤꯒꯤ ꯑꯩꯈꯣꯏꯒꯤ ꯏꯟꯇꯦꯂꯤꯖꯦꯟꯁꯁꯤꯡ ꯄꯥꯀꯤꯁꯇꯥꯟꯗ ꯆꯪꯉꯒ, ꯕꯪꯒ꯭ꯂꯥꯗꯦꯁꯇ ꯆꯪꯉꯒ, ꯕꯒꯗꯥꯗꯇ ꯆꯪꯉꯒ ꯃꯈꯣꯏ ꯈꯥꯏꯖꯤꯜꯂꯒ ꯃꯨꯁꯜꯃꯥꯟ ꯁꯥꯏꯌꯦ꯫ ꯚꯥꯞ ꯇꯥꯔꯦ? ꯃꯣꯏ ꯑꯦꯖꯦꯟꯠꯁꯤꯡ ꯍꯥꯏꯇꯥꯔꯦ, ꯑꯦꯖꯦꯟꯠ, ꯏꯟꯇꯦꯂꯤꯖꯦꯟꯁ ꯕ꯭ꯌꯨꯔꯣꯒꯨꯝꯕꯗꯣ, CID ꯕ꯭ꯔꯥꯟꯆꯀꯨꯝꯕꯗꯣ, ꯃꯈꯣꯏꯒꯤꯗꯣ ꯆꯪꯉꯒ ꯃꯈꯣꯏ ꯃꯔꯥꯡ ꯈꯥꯛꯆꯤꯜꯂꯒ ꯃꯧꯂꯕꯤ ꯁꯥꯏ꯫ ꯕꯥꯀꯥꯏꯗ ꯃꯧꯂꯕꯤ ꯁꯥꯕ ꯅꯠꯇꯦ, ꯇꯝꯃꯤꯅꯤ꯫ ꯆꯍꯤ 10 ꯃꯗꯔꯁꯥ ꯇꯝꯃꯤꯅꯤ, ꯂꯦꯀꯤꯟ ꯑꯥꯂꯤꯝ ꯅꯠꯇꯦ ꯃꯥ꯫ ꯑꯥꯂꯤꯝ ꯅꯠꯇꯦꯗꯤ ꯃꯨꯁꯜꯃꯥꯟ ꯅꯠꯇꯦꯕ꯫ ꯑꯥꯂꯤꯝꯗꯤ ꯑꯣꯏꯔ ꯊꯣꯛꯂꯛꯑꯦꯕ꯫ ꯃꯥꯗꯤ ꯑꯦꯖꯦꯟꯠꯅꯦꯕ꯫ ꯄꯥꯎꯗꯣ ꯄꯤꯊꯣꯛ ꯄꯤꯁꯤꯟꯒꯤ ꯏꯟꯐꯣꯔꯃꯔ ꯑꯣꯏꯔꯤꯃꯤꯅ, ꯄꯥꯡꯒꯜꯁꯤꯡꯅ ꯀꯔꯤ ꯇꯧꯔꯤꯃꯣ ꯌꯦꯡꯉꯅꯤ꯫ ꯃꯁꯖꯤꯗ ꯑꯃꯗ ꯃꯥꯁꯦ ꯆꯍꯤ 30 ꯏꯃꯥꯝ ꯑꯣꯏꯌꯦ꯫ ꯆꯍꯤ ꯀꯌꯥ? 30꯫ बच्चों को कुरान की तालीम भी देते हैं और नमाज भी पढ़ाते हैं, बयान भी करते हैं सब कुछ, लेकिन मुसलमान नहीं है वो, मोमिन ꯅꯠꯇꯦ꯫ ꯌꯍꯨꯗꯤꯁꯤꯡꯒꯤ ꯖꯤꯎꯅꯦꯕ꯫ ꯍꯧꯖꯤꯛ ꯀꯔꯝꯍꯥꯏꯅ ꯇꯧꯔꯤ? ꯃꯍꯥꯛꯅ ꯍꯥꯏꯔꯦ, ꯆꯍꯤ 30 ꯑꯩꯅ ꯅꯈꯣꯏꯒꯤ ꯀꯨꯔꯥꯟꯁꯦ ꯁꯤꯒꯤ ꯈꯤꯗꯃꯠ ꯇꯧꯏ꯫ ꯆꯍꯤ 30 ꯀꯨꯔꯥꯟꯒꯤ ꯇꯥꯂꯤꯝꯁꯨ ꯄꯤ꯫ ꯆꯍꯤ 30 ꯅꯈꯣꯏꯒꯤ ꯏꯃꯥꯝꯁꯨ ꯑꯣꯏ꯫ लेकिन नूर नहीं आया꯫ ꯑꯩꯒꯤ ꯊꯃꯣꯏꯗ ꯅꯨꯔ ꯂꯥꯛꯇꯦꯕ꯫ ꯀꯔꯤꯒꯨꯝꯕ ꯃꯉꯥꯜ ꯑꯃ ꯑꯩꯉꯣꯟꯗ ꯐꯪꯗꯦꯕ꯫ ꯄꯥꯎꯈꯨꯝ ꯀꯔꯤꯅꯣ? भाई, तूने दिल से नहीं पढ़ा। ꯗꯤꯜꯅ ꯁꯣꯟꯗꯦꯕ ꯅꯪꯒꯤꯗꯣ꯫ ꯑꯗꯨꯅꯅꯦꯕ ꯅꯪꯉꯣꯟꯗ ꯅꯨꯔ ꯂꯥꯛꯇ꯭ꯔꯤꯗꯣ꯫ ꯁꯤ ꯄꯥꯎꯈꯨꯝꯅꯦ꯫ ꯑꯆꯥ, ꯃꯥꯅ ꯀꯔꯤ ꯍꯥꯏ? ꯐꯔꯦꯅꯦ, ꯑꯩꯗꯤ ꯗꯤꯜꯅ ꯁꯣꯟꯗ꯭ꯔꯦꯕ꯫ ꯑꯩꯗꯤ ꯗꯤꯜꯅ ꯁꯣꯟꯗ꯭ꯔꯦ, ꯃꯔꯝꯗꯤ ꯑꯩ ꯃꯣꯃꯤꯟ ꯅꯠꯇꯕꯅꯤꯅ꯫ तुम्हारे मुसलमान तो दिल से पढ़ते हैं ना, तो नूर क्यों नहीं आता? क्यों बन गए बरेली? क्यों बन गए देवबंदी? क्यों बन गए शिया? ꯃꯤꯅ ꯅꯃꯥꯖ ꯁꯣꯜꯂꯤꯉꯩꯗ ꯕꯣꯝ ꯂꯪꯁꯤꯜꯂꯒ ꯊꯨꯒꯥꯏꯔꯤꯗꯨ ꯀꯔꯤꯒꯤꯅꯣꯕ? ꯄꯥꯡꯒꯟꯅ ꯄꯥꯡꯒꯟꯗ ꯍꯥꯠꯂꯤꯁꯤ ꯀꯔꯤꯒꯤꯅꯣꯕ? ꯃꯈꯣꯏꯗꯤ ꯅꯨꯔ ꯂꯥꯛꯐꯝ ꯊꯣꯛꯇ꯭ꯔꯥ? ꯄꯥꯡꯒꯟꯗꯤ ꯀꯨꯔꯥꯟ ꯁꯣꯜꯂꯤꯗꯅ꯫ ꯁꯤ ꯌꯥꯝ ꯂꯨꯕ ꯄꯣꯏꯟꯠꯅꯦ ꯑꯩꯅ ꯍꯥꯏꯖꯔꯤꯁꯤ꯫ ꯄꯥꯡꯒꯟꯗꯤ ꯅꯃꯥꯖ ꯁꯣꯜꯂꯤꯗꯅ, ꯄꯥꯡꯒꯟꯗꯤ ꯀꯨꯔꯥꯟ ꯁꯣꯜꯂꯤꯗꯅ, ꯃꯈꯣꯏꯗꯤ ꯃꯣꯃꯤꯟꯅꯤꯗꯅ꯫ ꯇꯣ ꯃꯈꯣꯏꯅ ꯀꯨꯔꯥꯟ ꯁꯣꯜꯂꯦ, ꯀꯨꯔꯥꯟꯗ ꯅꯨꯔ ꯌꯥꯎꯕ ꯇꯥꯔꯒꯗꯤ ꯀꯔꯤꯒꯤꯅꯣꯕ ꯃꯈꯣꯏꯁꯤ ꯐꯤꯔꯀꯥ, ꯇꯣꯉꯥꯟ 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 ꯗꯤꯚꯥꯏꯗ ꯇꯧꯔꯤꯁꯤ ꯀꯔꯤꯒꯤꯅꯣ? ꯑꯃꯅ ꯑꯃꯕꯨ ꯍꯥꯠꯂꯤꯁꯤ ꯀꯔꯤꯒꯤꯅꯣ? ꯁꯤꯔꯤꯌꯥꯗ ꯍꯥꯠꯇ꯭ꯔꯣ? ꯃꯌꯥꯝ ꯍꯥꯠꯂꯤ, ꯑꯗꯨ ꯕꯒꯗꯥꯗꯇ ꯍꯥꯠꯂꯤ, ꯃꯌꯥꯝ ꯇꯧꯔꯤꯕ ꯀꯔꯤꯒꯤꯅꯣ? ꯃꯈꯣꯏꯗ ꯅꯨꯔ ꯌꯥꯎꯗ꯭ꯔꯤꯁꯤ ꯀꯔꯤꯒꯤꯅꯣ? ꯁꯤꯗ ꯑꯃꯨꯛ ꯃꯨꯁꯜꯃꯥꯟ ꯐꯥꯁꯤꯅꯦ꯫